ꯃꯇꯥꯡꯗ ꯉꯥꯡꯉꯤꯕ, ꯁꯨꯒꯤꯗ ꯅꯠꯇꯦꯅꯦ, ꯑꯇꯩ ꯑꯇꯩ ꯉꯥꯡꯉꯤꯗꯣ ꯉꯔꯥꯡꯗ ꯂꯣꯏꯅꯃꯛ ꯐ꯭ꯂꯣꯞ ꯆꯠꯂꯤꯅꯦ꯫ ꯑꯩꯈꯣꯏꯒꯤ ꯀꯔꯤ NIAꯅ ꯃꯤ ꯐꯥꯕ ꯈꯣꯠꯄꯒꯤ ꯃꯇꯥꯡꯗ ꯍꯪꯉꯒ, ꯀꯦꯁ ꯃꯆꯥ ꯃꯆꯥꯗ ꯆꯦꯟꯅꯕ ꯃꯤꯗꯤ NIAꯅ ꯐꯥꯔꯣꯏ, ꯃꯄꯤ ꯃꯄꯤ ꯐꯥꯗꯣꯏꯅꯦ ꯀꯥꯏꯅ ꯌꯥꯝ ꯃꯥꯜꯂꯦꯕꯀꯣ꯫ ꯑꯔꯥꯝꯕꯥꯏꯒꯤ ꯅꯨꯃꯤꯠ ꯈꯔꯅꯤ ꯃꯃꯥꯡꯗ ꯐꯥꯈꯤꯕ ꯑꯉꯥꯡꯁꯤꯡꯗꯨꯗꯤ ꯀꯦꯁ ꯑꯆꯧ ꯑꯆꯧꯕꯗ ꯆꯦꯟꯅ ꯃꯄꯤ ꯃꯄꯤ ꯅꯠꯇꯦꯕ ꯐꯥꯏꯗꯣ, ꯀꯦꯁ ꯃꯆꯥ ꯃꯆꯥꯗ ꯆꯦꯟꯅꯖꯕꯅꯦꯕ, ꯂꯩꯕꯥꯛ ꯋꯥꯊꯣꯛ ꯑꯣꯏꯔꯤꯗꯅꯀꯣ꯫ ꯏꯆꯥꯟꯅ ꯆꯥꯟꯗꯕ꯫ ꯁꯨꯁꯤ, ꯑꯩꯈꯣꯏ ꯁꯨꯁꯤ ꯁꯤꯗ ꯑꯩꯈꯣꯏꯅ ꯁꯨ ꯍꯥꯏꯔꯒ ꯑꯩꯈꯣꯏꯅ ꯑꯃꯨꯛ ꯑꯩꯈꯣꯏ ꯀꯩꯅꯣꯝꯃ ꯃꯌꯦꯛ ꯁꯦꯡꯕ ꯑꯃ ꯆꯪꯉꯤ꯫ ꯁꯨꯁꯤ ꯀꯨꯀꯤꯖꯣꯒ ꯑꯩꯈꯣꯏ ꯇꯧꯅꯕ ꯁꯨꯗꯨꯅꯤꯀꯣ, ꯁꯁꯄꯦꯟ ꯆꯠꯂꯣ ꯑꯣꯄꯔꯦꯁꯟꯁꯦ꯫ ꯑꯁꯤꯒꯤ ꯀꯩꯅꯣꯁꯤ, ꯗꯤꯖꯤꯒꯅꯦꯇꯦꯗ ꯀꯦꯝꯁꯦ ꯀꯥꯏ ꯂꯩꯒꯦꯕ? ꯀꯅꯥꯅ ꯊꯝꯒꯦꯕ? ꯃꯅꯤꯄꯨꯔꯗ ꯂꯩꯕ ꯅꯠꯇ꯭ꯔꯣ? ꯃꯅꯤꯄꯨꯔ ꯒꯣꯔꯃꯦꯟꯅ, ꯃꯅꯤꯄꯨꯔ ꯒꯣꯔꯃꯦꯟꯒꯤ ꯅꯣꯂꯦꯖꯇ ꯄꯤ ꯅꯠꯇ꯭ꯔꯕ? ꯍꯥꯏꯗꯤ ꯑꯇꯣꯞꯄ ꯑꯩꯈꯣꯏꯒꯤ ꯀꯩꯅꯣ ꯇꯧꯕ ꯅꯠꯇꯦꯕ, ꯑꯩꯈꯣꯏꯒꯤ ꯏꯟꯗꯤꯌꯥ ꯒꯣꯔꯃꯦꯟꯅ ꯄꯪꯁꯥꯟ ꯁꯥꯟꯅꯔꯒ ꯑꯗꯨ ꯁꯦꯝꯖꯤꯟꯕ ꯅꯠꯇꯦꯕ, ꯃꯅꯤꯄꯨꯔ ꯒꯣꯔꯃꯦꯟ ꯅꯣꯂꯦꯖꯇ ꯂꯣꯏ ꯂꯩ ꯄꯤꯔꯤꯅꯦꯕ꯫ ꯁꯤꯒꯤ ꯁꯨꯁꯤꯗ ꯃꯣꯏꯒꯤ ꯍꯛ ꯈꯔ ꯂꯩꯅꯕꯒꯤꯗꯃꯛꯇ ꯅꯠꯇ꯭ꯔꯣ ꯃꯤꯒꯤ ꯍꯥꯟꯅ ꯑꯁꯥꯝ ꯔꯥꯏꯐꯜꯒ 2005ꯇ ꯇꯧꯅꯖꯔꯝꯕ ꯁꯨꯗꯨ 2008ꯇꯒꯤ ꯃꯅꯤꯄꯨꯔ ꯒꯣꯔꯃꯦꯟ ꯌꯥꯎꯔꯤꯅꯦꯕ꯫ ꯍꯥꯏꯗꯤ ꯃꯣꯏ ꯍꯛ ꯂꯩꯅꯕ ꯌꯥꯎꯔꯤꯅꯦꯕ꯫ ꯑꯩꯈꯣꯏꯅ, ꯃꯣꯏꯅ ꯑꯁꯥꯝ ꯔꯥꯏꯐꯜ ꯏꯍꯥꯟ ꯍꯥꯟꯕꯗ ꯀꯨꯀꯤꯖꯣꯒꯤ ꯂꯥꯜꯍꯧꯕ ꯂꯝꯍꯦꯟ ꯇꯨꯍꯦꯟ ꯃꯌꯥꯝꯁꯦ ꯂꯝ ꯍꯦꯜꯂꯛꯄꯗꯒꯤ ꯁ꯭ꯇꯦꯠ ꯐꯣꯔꯁꯁꯦ ꯃꯇꯝꯗꯨꯗ ꯃꯄꯥꯡꯒꯜ ꯌꯥꯝ ꯀꯜꯂꯤ, ꯇꯛꯈꯥꯏꯔꯦ꯫ ꯀꯣꯏꯇꯥꯟ ꯇꯥꯟꯅꯗ ꯑꯥꯏꯟꯒꯤ ꯑꯣꯏꯕ ꯂꯧꯈꯠꯐꯝ ꯊꯣꯛꯄ ꯊꯕꯛꯇꯣ ꯆꯞ ꯆꯞ ꯂꯧꯈꯠꯄ ꯃꯣꯏ ꯈꯥꯡ ꯂꯥꯛ ꯉꯝꯃꯛꯇꯦ, ꯃꯣꯏ ꯑꯁꯥꯝ ꯔꯥꯏꯐꯜ ꯆꯦꯟꯁꯤꯜꯂꯦꯕ꯫ ꯑꯁꯥꯝ ꯔꯥꯏꯐꯜꯗꯒꯤ ꯆꯦꯟꯁꯤꯜꯂꯦ, ꯑꯦꯁꯥꯏꯂꯝ ꯂꯧꯔꯒ ꯃꯣꯏꯒꯤ ꯈꯔ ꯐꯤꯕꯝ ꯐꯔꯕꯅ ꯁꯨꯁꯦ ꯇꯧꯕ ꯍꯧꯈꯤꯕꯅꯦꯕ꯫ ꯑꯗꯨꯗꯒꯤ ꯃꯣꯏ ꯀꯗꯔ ꯑꯃ ꯇꯧꯔꯒ ꯃꯣꯏꯒꯤ ꯑꯁꯥꯝ ꯔꯥꯏꯐꯜꯁꯦ ꯁꯤꯜ ꯑꯣꯏꯅ ꯁꯤꯖꯤꯟꯅꯈ꯭ꯔꯦ꯫ ꯑꯗꯨꯗꯤ ꯃꯣꯏ ꯃꯁꯥ ꯉꯥꯛꯊꯣꯛꯈ꯭ꯔꯦ, ꯑꯗꯨꯅ ꯌꯥꯔꯣꯏꯅ ꯁ꯭ꯇꯦꯠ ꯒꯣꯔꯃꯦꯟ ꯌꯥꯎꯁꯤꯜꯂꯒ 2008ꯇꯒꯤ ꯇꯧꯔꯛꯏꯅꯦꯕ꯫ ꯃꯣꯏꯁꯤ ꯀꯩꯅꯣ ꯇꯧꯕ ꯌꯥꯔꯣꯏꯅ, ꯑꯩꯈꯣꯏꯒꯤ ꯀꯥ ꯍꯦꯟꯕ ꯃꯣꯏ ꯃꯆꯠ ꯃꯣꯏ ꯇꯧꯅꯤꯡ ꯇꯧꯅꯤꯡꯕ ꯇꯧꯕ ꯌꯥꯔꯣꯏꯅ ꯑꯩꯈꯣꯏ ꯁ꯭ꯇꯦꯠ ꯒꯣꯔꯃꯦꯟꯁꯤ ꯌꯥꯎꯔꯛꯏꯅꯦꯕ꯫ ꯑꯗꯨꯒꯤ ꯍꯛꯇꯨꯃ ꯐꯪꯉꯛꯏꯅꯤꯀꯣ꯫ ꯑꯁꯤ NSCN-IMꯒ ꯚꯥꯔꯠ ꯁꯔꯀꯥꯔꯅ ꯇꯧꯕ ꯁꯤꯖꯐꯥꯌꯔꯗꯗꯤ ꯑꯩꯈꯣꯏ ꯁ꯭ꯇꯦꯠ ꯒꯣꯔꯃꯦꯟ ꯌꯥꯎꯖꯗꯦꯕ꯫ ꯀꯣ, ꯑꯁꯤꯗꯗꯤ ꯑꯩꯈꯣꯏꯅ ꯍꯛ ꯂꯩꯇꯦ ꯍꯥꯏꯕ ꯌꯥꯏꯕ꯫ ꯑꯗꯨꯕꯨ ꯃꯅꯤꯄꯨꯔꯒꯤ ꯇꯦꯔꯤꯇꯣꯔꯤꯗꯗꯤ NSCN-IMꯒꯤ ꯗꯤꯖꯤꯒꯅꯦꯇꯦꯗ ꯀꯦꯝ ꯂꯩꯕ ꯌꯥꯔꯣꯏ ꯀꯥꯏꯅ ꯃꯃꯥꯡꯉꯩꯗ ꯌꯥꯝ ꯂꯥꯎꯅꯈꯤꯗꯣ꯫ ꯑꯩꯈꯣꯏ ꯁ꯭ꯇꯦꯠ ꯒꯣꯔꯃꯦꯟ ꯌꯥꯎꯗꯦ꯫ ꯑꯗꯒꯤ ꯀꯩꯅꯣ ꯃꯨꯏꯚꯥ, NSCN-IMꯒꯤ ꯖꯦꯅꯔꯦꯜ ꯁꯦꯀ꯭ꯔꯦꯇꯔꯤ ꯃꯨꯏꯚꯥ ꯃꯅꯤꯄꯨꯔ ꯆꯪꯕ, ꯃꯥꯎ ꯆꯪꯉꯛꯄꯗ ꯌꯥꯔꯣꯏ ꯀꯥꯏꯅ ꯑꯊꯤꯡꯕ ꯇꯧꯅꯈꯤꯗꯣ꯫ ꯃꯔꯝꯗꯤ ꯁ꯭ꯇꯦꯠ ꯒꯣꯔꯃꯦꯟ ꯌꯥꯎꯗꯦꯕ ꯑꯗꯨꯗꯤ꯫ ꯑꯗꯣ ꯁꯤꯗꯤ ꯌꯥꯎꯔꯤꯑꯕ ꯃꯣꯏ꯫ ꯁꯨꯒꯤ ꯇꯧꯅꯩꯁꯦ, ꯌꯨꯅꯤꯌꯟ ꯄꯥꯝꯕꯩꯒ ꯇꯧꯅꯕ ꯁꯨꯗꯁꯨ ꯁ꯭ꯇꯦꯠ ꯒꯣꯔꯃꯦꯟ ꯌꯥꯎꯔꯤ, ꯀꯨꯀꯤꯖꯣꯒꯤ ꯂꯤꯂꯤ ꯂꯥꯜꯍꯧꯕꯁꯤꯡꯒ ꯇꯧꯅꯕ ꯁꯨꯗꯁꯨ ꯁ꯭ꯇꯦꯠ ꯒꯣꯔꯃꯦꯟ ꯌꯥꯎꯔꯤꯑꯕ꯫ ꯑꯗꯨ ꯁ꯭ꯇꯦꯠ ꯒꯣꯔꯃꯦꯟ ꯌꯥꯎꯗꯕ ꯅꯠꯇ꯭ꯔꯣ ꯃꯃꯥꯡꯗ 2000 ꯀꯩꯅꯣꯗ ꯑꯩꯈꯣꯏꯒꯤ 23ꯒꯤ ꯃꯥꯔꯆ 10ꯗ ꯁ꯭ꯇꯦꯠ ꯀꯦꯕꯤꯅꯦꯠꯅ ꯋꯥꯔꯦꯞ ꯑꯃ ꯂꯧꯔꯒ ꯑꯩꯈꯣꯏ ꯌꯨꯅꯥꯏꯇꯦꯗ ꯀꯨꯀꯤ, ꯀꯩꯅꯣꯒꯤ KNA, Kuki national army, ꯑꯗꯨꯒꯤ ꯄꯣꯂꯤꯇꯤꯀꯦꯜ ꯑꯣꯔꯒꯅꯥꯏꯖꯦꯁꯟꯅ KNO, PS ꯍꯥꯎꯀꯤꯞꯅ ꯆꯤꯌꯥꯔꯃꯦꯟ ꯑꯣꯏ, ꯃꯥ ꯃ꯭ꯌꯥꯟꯃꯥꯔ ꯃꯆꯥꯅꯤ꯫ ꯑꯗꯒꯤ ꯑꯃꯅ ꯍꯧꯖꯤꯛꯀꯤ ZRO, ꯖꯣꯃꯤ ꯔꯤꯌꯨꯅꯤꯐꯤꯀꯦꯁꯟ ꯑꯣꯔꯒꯅꯥꯏꯖꯦꯁꯟ, ꯃꯗꯨꯒꯤ ꯑꯥꯔꯝ ꯋꯤꯡꯅ ꯖꯣꯃꯤ ꯔꯤꯚꯣꯂꯨꯁꯅꯔꯤ ꯑꯥꯔꯃꯤ, ZRA꯫ ꯑꯗꯨꯒꯤ ꯀꯥꯡꯕꯨꯁꯤ ꯑꯗꯨꯅ ꯀꯩꯅꯣꯒꯤ ꯊꯥꯡꯍꯦꯟꯄꯥꯎ ꯒꯨꯏꯇꯦꯅ ꯆꯤꯌꯥꯔꯃꯦꯟ ꯑꯣꯏ, ꯃꯥ ꯍꯥꯟꯅ ꯃ꯭ꯌꯥꯟꯃꯥꯔꯗ MP ꯑꯣꯏꯔꯝꯕ ꯃꯤꯅꯤ꯫ ꯃꯕꯥꯅꯤꯁꯤ ꯃ꯭ꯌꯥꯟꯃꯥꯔ ꯃꯆꯥꯅꯤ꯫ ꯃ꯭ꯌꯥꯟꯃꯥꯔ ꯃꯆꯥ ꯑꯅꯤꯅ ꯂꯨꯆꯤꯡꯕ ZRO, ꯃꯥꯒꯤ ꯑꯥꯔꯝ ꯋꯤꯡꯅ ZRA, ꯑꯗꯨꯒ KNO, ꯃꯗꯨꯒꯤ ꯑꯥꯔꯝ ꯋꯤꯡꯅ KNAꯁꯦ, ꯃꯁꯤ ꯑꯅꯤꯁꯤꯗꯤ ꯑꯩꯈꯣꯏ ꯌꯥꯎꯔꯣꯏꯅ 10 ꯃꯥꯔꯆ 2023ꯗ ꯃꯅꯤꯄꯨꯔ ꯒꯣꯔꯃꯦꯟꯁꯦ ꯑꯗꯒꯤ ꯋꯤꯗ꯭ꯔꯣ ꯇꯧꯔꯤꯅꯦꯕ꯫ ꯑꯅꯤꯁꯤꯗꯤ, ꯑꯅꯤ ꯌꯥꯎꯔꯗꯤ, ꯑꯅꯤꯁꯤꯗꯤ ꯑꯩꯈꯣꯏ ꯇ꯭ꯔꯥꯏꯄꯥꯔꯇꯥꯏꯠ ꯇꯣꯛ ꯇꯧꯔꯁꯨ ꯑꯩꯈꯣꯏ ꯁꯤꯗꯗꯤ ꯌꯥꯎꯔꯣꯏ, ꯑꯅꯤꯁꯤ ꯌꯥꯎꯔꯣꯏ, ꯑꯩꯈꯣꯏ ꯋꯤꯗ꯭ꯔꯣ ꯇꯧꯋꯦ ꯇꯧꯔꯤꯅꯦꯕ꯫ ꯑꯗꯨꯒꯤ ꯃꯇꯨꯡꯗ ꯑꯃꯨꯛ ꯐꯦꯕ꯭ꯔꯨꯋꯥꯔꯤ 29, 2024ꯗ ꯁ꯭ꯇꯦꯠ ꯑꯦꯁꯦꯝꯕ꯭ꯂꯤꯗ, ꯃꯅꯤꯄꯨꯔꯒꯤ ꯑꯦꯁꯦꯝꯕ꯭ꯂꯤꯗ ꯋꯥꯔꯦꯞ ꯑꯃ ꯂꯧꯔꯒ ꯁꯨꯁꯤ ꯑꯦꯕ꯭ꯔꯣꯒꯦꯠ ꯇꯧꯕꯤꯔꯣ, ꯑꯩꯈꯣꯏ ꯁꯨꯁꯦ ꯃꯅꯤꯄꯨꯔꯗ ꯄ꯭ꯔꯣꯕ꯭ꯂꯦꯝ ꯌꯥꯝ ꯊꯣꯛꯑꯦ, ꯃꯤꯌꯥꯝꯅꯁꯨ ꯄꯥꯝꯗꯦ ꯍꯥꯏꯅ ꯃꯣꯏꯅ ꯑꯦꯁꯦꯝꯕ꯭ꯂꯤꯗ ꯔꯤꯖꯣꯂꯨꯁꯟ ꯑꯃ ꯂꯧꯔ ꯊꯥꯔꯤꯅꯦꯕ꯫ ꯌꯥꯎꯗꯅ ꯊꯥꯔꯤ ꯅꯠꯇ꯭ꯔꯕ ꯑꯗꯣ? ꯌꯥꯎꯗꯅ ꯇꯣꯛꯅꯔꯤ ꯅꯠꯇ꯭ꯔꯕ? ꯑꯩ ꯍꯥꯏꯗꯤ, ꯑꯗꯨꯒ ꯁꯨꯁꯤ ꯑꯩꯈꯣꯏꯒꯤ ꯁ꯭ꯇꯦꯠ ꯁꯕꯖꯦꯛ ꯅꯠꯇꯦ, ꯑꯗꯨ ꯊꯧꯗꯦ, ꯈꯪꯗꯦ, ꯎꯗꯦ꯫ ꯁ꯭ꯇꯦꯠ ꯁꯕꯖꯦꯛ ꯅꯠꯇꯦ ꯃꯤꯟꯁ ꯑꯩꯒꯤ ꯃꯔꯤ ꯂꯩꯅꯗꯦ, ꯑꯩ ꯈꯪꯗꯦ ꯍꯥꯏꯕꯅꯦꯕ꯫ ꯑꯁꯤ ꯁꯦꯟꯇꯔꯗ ꯇꯧꯖꯒꯗꯕꯅꯦ ꯍꯥꯏꯕ ꯅꯠꯇ꯭ꯔꯣ ꯑꯥꯔꯊꯗꯣ, ꯌꯥꯝ ꯁꯝꯅ ꯍꯥꯏꯔꯕꯗ? ꯁꯨꯃꯥꯏꯅ ꯉꯥꯡꯉꯤꯗꯣ, ꯑꯗꯨ ꯑꯣꯏꯇꯥꯔꯗꯤ ꯑꯩꯈꯣꯏ ꯌꯥꯝ ꯂꯨꯔꯛꯑꯦꯕ꯫ ꯉꯥꯡꯉꯤꯕ ꯄꯣꯏꯟꯠꯁꯤꯗ ꯑꯩꯈꯣꯏꯒꯤ ꯑꯣꯅꯔꯦꯕꯜ CM ꯑꯃꯅ ꯉꯥꯡꯉꯤꯔꯥ, ꯅꯠꯇ꯭ꯔꯒ ꯑꯩꯈꯣꯏꯒꯤ ꯇꯥꯃꯣ ꯋꯥꯏ ꯈꯦꯝꯆꯥꯟꯅ ꯉꯥꯡꯉꯤꯔꯥ ꯍꯥꯏꯕ ꯄꯣꯠ ꯑꯃ ꯂꯥꯛꯀꯗꯣꯔꯦ ꯃꯃꯩꯗꯗꯤ꯫ ꯃꯅꯥꯏ ꯑꯣꯏꯅ ꯃꯥꯒꯤ ꯃꯤ ꯑꯃ ꯑꯣꯏꯅ ꯉꯥꯡꯉꯤꯔꯥ, ꯅꯠꯇ꯭ꯔꯒ CM ꯑꯃ ꯑꯣꯏꯅ ꯉꯥꯡꯉꯤꯔꯥ ꯍꯥꯏꯕ ꯄꯣꯠꯇꯣ꯫ ꯍꯣꯏ, ꯃꯥꯅ ꯈꯔ ꯀꯣꯏ ꯆꯠꯂꯨꯕꯗ ꯈꯔ ꯅꯨꯡꯉꯥꯏꯔꯛꯄ ꯈꯣꯠꯄꯗꯒꯤ ꯁꯨꯝ ꯇꯧꯕꯗ ꯃꯁꯥ ꯔꯅꯥꯏ ꯑꯣꯏꯅ ꯉꯥꯡꯖꯕ ꯑꯣꯏꯔꯒꯗꯤ ꯈꯪꯗ꯭ꯔꯦꯀꯣ, ꯑꯗꯨꯅ ꯇꯣꯉꯥꯟꯕ ꯑꯃꯅꯦ꯫ ꯑꯗꯨꯅ ꯂꯩꯔꯛ ꯋꯥꯔꯤ, ꯍꯣꯇꯦꯜ ꯋꯥꯔꯤ ꯑꯣꯏꯖꯔꯁꯅꯣꯕ꯫ ꯂꯩꯕꯥꯛꯀꯤ ꯑꯣꯏꯅ ꯆꯤꯐ ꯃꯤꯅꯤꯁꯇꯔ ꯑꯃ ꯑꯣꯏꯅ ꯉꯥꯡꯕ ꯑꯣꯏꯇꯥꯔꯗꯤ ꯂꯩꯕꯥꯛꯀꯤ ꯂꯦꯚꯦꯜꯗ ꯅꯩꯅꯕ ꯃꯇꯝꯗ ꯌꯥꯝꯅ ꯑꯁꯤ ꯌꯥꯝ ꯅꯤꯡꯕ ꯀꯥꯏꯅꯤꯡꯉꯥꯏ ꯑꯣꯏ ꯍꯥꯏꯕꯅꯤꯗ ꯑꯩꯈꯣꯏꯅ ꯍꯥꯏꯖꯔꯤꯁꯦ꯫ ꯑꯗꯨꯒ ꯃꯤ ꯖꯁꯇꯤꯁꯀꯤ ꯄꯤꯅꯕ ꯍꯥꯏꯔꯦ, ꯅꯥꯒꯥ ꯇꯧ ꯍꯥꯠꯄꯒꯤ ꯅꯥꯟꯊꯣꯛꯈ꯭ꯔꯦ ꯍꯥꯏꯔꯦ ꯃꯥꯅ꯫ ꯑꯁꯨꯛꯄ ꯎꯃꯪꯒꯤ ꯅꯥꯟꯊꯣꯛꯈ꯭ꯔꯦ, ꯆꯠꯈ꯭ꯔꯦ, ꯇꯥꯟꯅꯕ ꯌꯥꯝ ꯋꯥꯏ ꯍꯥꯏꯔꯒꯗꯤ, ꯇꯥꯟꯅꯕ ꯋꯥꯏ, ꯅꯥꯟꯊꯣꯛꯈ꯭ꯔꯒꯗꯤ ꯀꯃꯥꯏꯅ ꯖꯁꯇꯤꯁ ꯄꯤꯗꯣꯏꯅꯣꯕ? ꯃꯥ ꯐꯥꯔꯦ, ꯀꯣꯔꯠꯇ ꯑꯩꯈꯣꯏ ꯊꯥꯒꯠꯂꯤ, ꯃꯥꯒꯤ ꯄꯤꯒꯗꯕ ꯄꯦꯅꯥꯜꯇꯤꯒꯤ ꯗꯤꯒ꯭ꯔꯤꯗꯨꯗꯤ ꯀꯣꯔꯠꯅ ꯂꯦꯞꯄꯛꯀꯗꯕꯅꯤ, ꯖꯁꯇꯤꯁ ꯑꯣꯏꯅ ꯐꯪꯅꯤꯒ ꯍꯥꯏꯕ ꯅꯠꯇ꯭ꯔꯤ꯫ ꯑꯩꯈꯣꯏꯅ ꯐꯥꯔꯦ, ꯑꯩꯈꯣꯏ ꯈꯨꯠꯇ ꯂꯩꯔꯦ, ꯖꯦꯜꯗ ꯊꯝꯃꯤ, ꯅꯠꯇ꯭ꯔꯒ ꯖꯨꯗꯤꯁꯤꯌꯦꯜ ꯀꯁꯇꯗꯤ ꯊꯝꯃꯤ, ꯄꯨꯂꯤꯁ ꯀꯁꯇꯗꯤ ꯊꯝꯃꯤ, ꯑꯗꯨꯃꯥꯏꯅ ꯖꯁꯇꯤꯁ ꯄꯤꯅꯤ ꯍꯥꯏꯕ ꯅꯠꯇ꯭ꯔꯤꯑꯕ꯫ ꯑꯁꯨꯛꯄ ꯎꯃꯪꯗ ꯅꯥꯟꯊꯣꯛꯑ ꯆꯦꯟꯈ꯭ꯔꯦ, ꯃꯌꯥꯝꯅ ꯍꯥꯏꯔꯛꯄꯗꯒꯤ ꯃꯣꯏ ꯃꯉꯥ ꯃꯃꯤꯡ ꯄꯤꯔꯛꯄ ꯆꯦꯟꯈ꯭ꯔꯦ꯫ ꯆꯦꯟꯈ꯭ꯔꯗꯤ ꯀꯃꯥꯏꯅ ꯐꯥꯗꯣꯏꯅꯣꯕ? ꯃꯥ ꯐꯥ ꯉꯝꯃꯔꯣꯏ ꯍꯥꯏꯕꯒꯤ ꯏꯪꯒꯤꯠ ꯑꯃ ꯄꯤꯔꯤꯑꯕ꯫ ꯀꯣꯟꯅ ꯐꯥꯁꯨ ꯌꯥꯝ ꯀꯣꯟꯅ ꯐꯥꯗꯣꯔꯤꯑꯕ꯫ ꯑꯗꯨ ꯇꯥꯔꯗꯤ ꯃꯥꯅ ꯖꯁꯇꯤꯁ ꯄꯤꯅꯤ ꯍꯥꯏꯗꯨꯒ ꯃꯥꯅ ꯇꯝꯃꯛꯏꯕ ꯅꯦꯔꯦꯇꯤꯞꯁꯇꯣ, ꯋꯥꯔꯤ ꯄꯔꯤꯡꯗꯣ ꯆꯠꯊꯕꯗ ꯆꯨꯅꯕ꯭ꯔꯥ ꯌꯦꯡꯉꯣꯕ꯫ ꯑꯁꯨꯛꯄ ꯎꯃꯪꯗ ꯅꯥꯟꯊꯣꯛꯑ ꯆꯦꯟꯈ꯭ꯔꯦ, ꯖꯪꯒꯜꯒꯤ ꯑꯁꯣꯝꯗ ꯎꯃꯪꯗ ꯅꯥꯟꯊꯣꯛꯑ ꯆꯠꯈ꯭ꯔꯦ꯫ ꯑꯗꯨꯒ ꯀꯩꯅꯣ ꯇꯧꯔꯤ, ꯆꯠꯈ꯭ꯔꯦ, ꯑꯗꯨ ꯐꯥꯕꯁꯦ ꯑꯗꯨ ꯂꯨꯏ, ꯁꯨꯃꯥꯏꯅ ꯆꯠꯈꯤꯕꯁꯤꯗꯤ ꯐꯥꯕꯁꯨ ꯂꯨꯏ ꯍꯥꯏꯔꯦꯕ꯫ ꯑꯗꯨ ꯖꯁꯇꯤꯁꯁꯨ ꯄꯤꯅꯤ ꯍꯥꯏꯔꯤꯑꯕ꯫ ꯑꯗꯨꯗꯤ ꯑꯗꯨ ꯋꯥꯔꯤ ꯑꯅꯤꯗꯨ ꯁꯝꯅꯗꯕ ꯄꯣꯠ ꯑꯃ ꯀꯩꯅꯣ ꯑꯣꯏꯔꯤꯑꯕ꯫ ꯑꯗꯨꯅ ꯑꯩꯈꯣꯏꯅ ꯈꯨꯠꯂꯥꯏ ꯐꯥꯒꯠꯄ ꯍꯧꯔꯦꯁꯨ ꯑꯃꯨꯛ ꯍꯥꯏꯀꯣ꯫ ꯈꯨꯠꯂꯥꯏꯁꯤ ꯀꯌꯥꯝ ꯐꯥꯒꯠꯇꯣꯏꯅꯣ? ꯒꯔꯦꯟꯇꯤ ꯇꯧꯅꯁꯦꯕ, ꯉꯥꯡꯅꯁꯦꯕ꯫ ꯇꯝꯄꯥꯛꯇ ꯐꯥꯔꯤꯕ ꯈꯨꯠꯂꯥꯏꯁꯤꯒꯤ ꯁꯔꯨꯛ ꯇꯪꯈꯥꯏ ꯆꯤꯡꯗ ꯐꯥ ꯉꯝꯒꯗ꯭ꯔꯕ? ꯒꯔꯦꯟꯇꯤ ꯇꯧꯅꯁꯦ꯫ ꯆꯤꯐ ꯃꯤꯅꯤꯁꯇꯔ ꯑꯣꯏꯒꯦꯔꯥ ꯀꯅꯥꯅꯣ, ꯃꯣꯏꯒꯤ ꯀꯥꯡꯕꯨꯗꯒꯤ ꯑꯃ ꯊꯣꯛꯄꯤꯔꯛꯀꯦꯔꯥ, ꯒꯔꯦꯟꯇꯤ ꯀꯗꯥꯏꯋꯥꯏꯗ ꯑꯃ ꯍꯦꯛꯇ ꯂꯦꯞꯅꯔꯒ ꯍꯦꯛꯇ ꯃꯌꯥꯝ ꯃꯥꯡꯗ ꯍꯦꯛꯇ ꯑꯩꯈꯣꯏ ꯇꯧꯅꯁꯦꯕ꯫ ꯑꯩꯈꯣꯏ ꯇꯝꯄꯥꯛꯇ ꯐꯥꯔꯤ ꯈꯨꯠꯂꯥꯏꯁꯤꯗꯒꯤ, ꯇꯝꯄꯥꯛꯇꯗꯤ ꯈꯨꯠꯂꯥꯏ ꯐꯥꯅꯤꯡꯉꯥꯏꯕꯨ ꯂꯩꯇ꯭ꯔꯦ ꯀꯩꯅꯣ꯫ ꯆꯤꯡꯗꯒꯤ ꯌꯥꯝ ꯂꯩꯗ, ꯆꯤꯡꯗ ꯍꯧꯖꯤꯛ ꯀꯨꯀꯤ ꯖꯣꯁꯤꯡꯅ 10,000 ꯄ꯭ꯂꯁ ꯈꯨꯠꯂꯥꯏ ꯑꯣꯇꯣꯃꯦꯇꯤꯛ ꯔꯥꯏꯐꯜ ꯄꯥꯏꯌꯦꯕ꯫ ꯃꯣꯏꯒꯤ ꯀꯦꯗꯔ ꯃꯁꯤꯡꯗꯤ at the time of signing ꯁꯨꯗꯗꯤ 2000 ꯁꯝꯊꯤꯡꯗꯅꯦꯕ ꯂꯩꯁꯦ ꯃꯣꯏꯒꯤ ꯀꯦꯗꯔ ꯃꯁꯤꯡꯁꯦ꯫ ꯑꯗꯨ ꯑꯣꯇꯣꯃꯦꯇꯤꯛ ꯔꯥꯏꯐꯜꯁꯤ, ꯑꯩꯈꯣꯏ ꯑꯣꯇꯣꯃꯦꯇꯤꯛ ꯔꯥꯏꯐꯜ ꯍꯥꯏꯒꯗ꯭ꯔꯥ, ꯑꯣꯇꯣꯃꯦꯇꯤꯛ ꯅꯣꯡꯃꯩꯁꯤꯡ ꯈꯨꯠꯁꯨ ꯈꯨꯠꯂꯥꯏ ꯃꯌꯥꯝꯁꯦ, ꯕꯣꯝ ꯀꯥꯞꯅꯕ ꯈꯣꯠꯅꯕ ꯂꯣꯏ ꯁꯨꯔꯀꯥꯟꯗ 10,000 ꯄ꯭ꯂꯁ ꯂꯩꯌꯦꯕ꯫ ꯑꯗꯩ ꯀꯌꯥꯝ ꯐꯥꯗꯣꯏꯅꯣꯕ? ꯀꯌꯥꯝ ꯐꯥ ꯉꯝꯗꯣꯏꯗꯣꯏꯅꯣ? ꯑꯗꯩ ꯑꯃꯨꯛ ꯋꯥꯟ ꯁ꯭ꯇꯣꯛꯇ ꯀꯌꯥꯒ ꯐꯥ ꯉꯝꯗꯣꯏꯅꯣ? 50ꯒ ꯐꯥꯕ, 40ꯒ ꯐꯥꯕ ꯉꯝꯗꯣꯏꯗꯣꯏꯕ? ꯑꯅꯤ ꯑꯍꯨꯝ ꯑꯇꯦꯛ ꯑꯀꯥꯏ ꯈꯔ ꯐꯥꯔ ꯇꯧꯔꯒ ꯊꯕꯛ ꯐꯕ ꯑꯦꯆꯤꯞꯃꯦꯟ ꯇꯧꯕꯒꯤ ꯄꯣꯠꯇꯣ ꯑꯗꯨ ꯀꯥꯟꯗꯦ꯫ ꯑꯗ ꯆꯤꯡꯗ ꯀꯌꯥꯝ ꯐꯥ ꯉꯝꯗꯣꯏꯅꯣ? ꯈꯨꯠꯂꯥꯏ ꯐꯥꯕ ꯍꯧꯔꯦꯒ ꯍꯥꯏꯁꯦ꯫ ꯁꯤꯒꯨꯝꯕ ꯋꯥꯔꯤ ꯃꯌꯥꯝꯁꯤꯅ ꯃꯌꯥꯝꯗ ꯁꯥꯎꯍꯟꯕ, ꯃꯌꯥꯝꯗ ꯀꯩꯅꯣ ꯇꯧꯕꯒꯤ, ꯑꯩꯈꯣꯏꯒꯤ ꯃꯤꯉꯣꯟꯗ ꯏ ꯍꯥꯞꯄ ꯍꯥꯏꯇꯥꯔꯦ, ꯃꯌꯥꯝꯗ ꯍꯦꯟꯅ ꯁꯥꯎꯅꯤꯡꯅꯕꯒꯤ ꯋꯥꯐꯝ ꯑꯃ ꯁꯨꯝ ꯍꯦꯛ ꯇꯧꯕꯒꯤ ꯄꯣꯠ ꯑꯃ ꯂꯩꯌꯦꯅ ꯈꯜꯂꯦꯕ꯫ ꯑꯗꯨꯅ ꯑꯩꯈꯣꯏꯅ ꯍꯥꯏꯖꯔꯤꯁꯦ, ꯒꯣꯔꯃꯦꯟ ꯑꯃ ꯑꯣꯏꯇꯥꯔꯒꯗꯤ ꯒꯣꯔꯃꯦꯟꯒꯤ ꯃꯌꯥꯝ ꯀꯂꯦꯛꯇꯤꯞ ꯗꯤꯁꯤꯖꯟ ꯂꯧꯕꯤꯔꯒ ꯃꯣꯏꯅ ꯐꯖꯅ ꯋꯥꯔꯤꯗꯨ ꯐꯖ ꯐꯖꯅ ꯃꯣꯏꯒꯤ ꯀꯃꯥꯏꯅ ꯉꯥꯡꯕ ꯉꯥꯡꯗꯕ ꯑꯗꯨ ꯈꯤꯇꯪ ꯇꯥꯊꯣꯛ ꯇꯥꯁꯤꯟ ꯇꯧꯔꯒ ꯑꯩꯈꯣꯏ ꯉꯥꯡꯍꯟꯖꯅꯤꯡꯉꯦꯕ꯫ ꯒꯣꯔꯃꯦꯟ ꯑꯁꯤ ꯃꯣꯏꯅ ꯑꯩꯈꯣꯏ ꯃꯌꯥꯝꯒꯤ ꯇꯨꯡꯒꯤ ꯂꯥꯏꯕꯛ ꯂꯦꯞꯇꯣꯏꯅꯦꯕ, ꯃꯤꯌꯥꯝꯒꯤ ꯀꯩꯅꯣꯁꯤ ꯃꯣꯏꯅ ꯆꯤꯡꯗꯣꯔꯤꯕꯅꯦꯕ꯫ ꯃꯤꯌꯥꯝꯁꯦ ꯐꯩꯅ ꯐꯩꯅ ꯁꯨꯝ ꯆꯤꯡꯉꯒ, ꯁꯨꯝ ꯉꯥꯡꯉꯒ, ꯅꯨꯡꯇꯤꯒꯤ ꯍꯦꯛ ꯗꯦ 1ꯗꯒꯤ ꯍꯧꯖꯤꯛ ꯐꯥꯎꯗ ꯑꯣꯅꯔꯦꯕꯜ ꯆꯤꯐ ꯃꯤꯅꯤꯁꯇꯔꯅ ꯇꯧꯔꯛꯄ ꯊꯕꯛꯁꯤꯡꯁꯤꯒꯤ ꯃꯇꯥꯡꯗ ꯀ꯭ꯔꯤꯇꯤꯁꯤꯖꯝ ꯑꯣꯏꯅ ꯑꯩꯈꯣꯏꯒꯤ ꯇꯤꯚꯤ ꯗꯤꯁꯀꯁꯟ ꯃꯌꯥꯝꯗꯁꯨ ꯉꯥꯡꯉꯤꯕ ꯑꯩꯈꯣꯏ ꯃꯌꯥꯝꯁꯨ, ꯄꯦꯅꯦꯂꯤꯁ ꯃꯌꯥꯝꯁꯨ ꯁꯨꯝ ꯅꯩꯅꯕꯔꯣꯝꯗ ꯁꯨꯝ ꯑꯩꯈꯣꯏ ꯆꯠꯂꯛꯏꯁꯦ꯫ ꯀꯔꯤꯒꯤꯅꯣ ꯑꯩꯈꯣꯏ ꯂꯅꯥꯏ ꯑꯣꯏꯅ ꯃꯉꯣꯟꯗ ꯀꯩꯁꯨ ꯅꯨꯡꯉꯥꯏꯇꯕ ꯂꯩꯖꯗꯦꯕ꯫ ꯍꯥꯏꯗꯤ ꯃꯥꯒꯤ ꯄꯪꯆꯠꯇꯨꯅ ꯑꯩꯈꯣꯏ ꯃꯌꯥꯝ ꯁꯨꯝ ꯅꯩꯅꯕꯅꯦ꯫ ꯑꯩꯈꯣꯏ ꯈꯛꯇꯒꯤ ꯋꯥꯁꯨ ꯅꯠꯇꯦ, ꯑꯌꯥꯝꯕꯅ ꯇꯧꯔꯤꯁꯦ꯫ ꯇꯤꯚꯤ ꯆꯦꯅꯦꯜꯁꯤꯡꯁꯤꯁꯨ ꯑꯁꯨꯝ ꯁꯨꯝ ꯑꯃ ꯉꯥꯡꯉꯤ ꯁꯣꯏ, ꯑꯃ ꯉꯥꯡꯉꯤ ꯁꯣꯏ, ꯈꯣꯡꯆꯠ ꯑꯃ ꯇꯧꯏ ꯁꯣꯏ, ꯑꯃ ꯇꯧꯏ ꯁꯣꯏ, ꯁꯨꯝ ꯁꯣꯏꯕꯗꯨꯅ ꯃꯔꯝ ꯑꯣꯏꯔꯒ ꯍꯧꯖꯤꯛꯐꯥꯎꯗ ꯌꯦꯡꯕꯤꯔꯣ, ꯍꯦꯛ ꯗꯦ 1 ꯑꯩꯈꯣꯏꯒꯤ ꯐꯦꯕ꯭ꯔꯨꯋꯥꯔꯤ 4ꯗꯒꯤ ꯉꯁꯤ ꯐꯥꯎꯗ ꯆꯠꯊꯔꯤꯕ ꯇꯣꯄꯤꯛ ꯗꯤꯁꯀꯁꯟ ꯃꯌꯥꯝꯁꯤ ꯑꯌꯥꯝꯕꯅ ꯑꯩꯈꯣꯏꯒꯤ ꯑꯣꯅꯔꯦꯕꯜ ꯆꯤꯐ ꯃꯤꯅꯤꯁꯇꯔꯒꯤ ꯑꯁꯣꯏ ꯑꯔꯥꯞꯁꯤ ꯌꯥꯝ ꯌꯥꯎꯕꯅꯦꯕ꯫ ꯃꯥꯒꯤ ꯃꯇꯝꯗ ꯊꯣꯛꯄ ꯃꯌꯥꯝꯁꯦ ꯑꯌꯥꯝꯕ ꯑꯁꯤ ꯃꯥꯒꯤ ꯀꯟꯁꯔꯟ ꯑꯣꯏꯕ, ꯃꯥꯒꯤꯗꯤ ꯃꯥꯒꯤ ꯂꯅꯥꯏ ꯑꯣꯏꯕ ꯋꯥꯐꯝꯗ ꯃꯌꯥꯝꯅ ꯍꯦꯟꯅ ꯉꯥꯡꯉꯤ ꯈꯣꯠꯂꯦꯒ ꯅꯨꯡꯉꯥꯏꯇꯕꯁꯨ ꯌꯥꯎꯔꯝꯕ ꯌꯥꯏꯀꯣ꯫ ꯁꯤꯒꯨꯝꯕ ꯋꯥꯐꯝ ꯑꯃ ꯊꯣꯛꯏꯁꯦ ꯀꯔꯤꯒꯤꯅꯣ? ꯃꯥꯒꯤ ꯀꯦꯕꯤꯅꯦꯠ ꯀꯂꯤꯛꯁꯤꯡꯅ ꯀꯔꯤ ꯀꯔꯤ ꯗꯤꯁꯤꯖꯟ ꯂꯧꯔꯒ ꯇꯧꯔꯤꯕꯅꯣ? ꯉꯥꯡꯉꯤ ꯄꯨꯝꯅꯃꯛ ꯃꯔꯅꯥꯏꯔꯥ ꯅꯠꯇ꯭ꯔꯒ ꯃꯣꯏ ꯒꯣꯔꯃꯦꯟꯒꯤ ꯀꯦꯕꯤꯅꯦꯠ ꯀꯂꯤꯛꯀꯤ ꯗꯤꯁꯤꯖꯟꯂꯥ ꯅꯠꯇ꯭ꯔꯒ ꯃꯣꯏ ꯄꯥꯔꯇꯤꯒꯤ ꯗꯤꯁꯤꯖꯟꯂꯥ ꯍꯥꯏꯕꯁꯨ ꯆꯌꯦꯠꯅꯕ ꯄꯣꯠ ꯑꯃ ꯂꯩꯌꯦꯕ꯫ ꯑꯗꯨꯗꯨꯅ ꯑꯣꯏꯊꯣꯛꯑꯣꯏꯗꯕ ꯋꯥꯁꯦ, ꯑꯣꯏꯊꯣꯛꯑꯣꯏꯗꯕ ꯋꯥ ꯉꯥꯡꯕ, ꯃꯥꯗ ꯁꯦꯜꯐ ꯀꯟꯇ꯭ꯔꯥꯗꯤꯛ ꯇꯧꯕ ꯋꯥꯁꯦ ꯃꯌꯥꯝ ꯑꯃ ꯃꯊꯪ ꯃꯊꯪ ꯉꯥꯡꯕꯁꯤꯅ ꯃꯅꯤꯄꯨꯔꯒꯤ ꯃꯤꯌꯥꯝꯅꯗꯤ ꯍꯧꯖꯤꯛ ꯌꯥꯝꯅ ꯋꯥꯈꯜꯁꯤ ꯌꯥꯝ ꯂꯥꯡꯇꯛꯅꯕ ꯐꯤꯕꯝ ꯂꯩꯔꯦ꯫ ꯃꯔꯝꯗꯤ ꯆꯤꯐ ꯃꯤꯅꯤꯁꯇꯔ ꯑꯃꯅ ꯆꯤꯐ ꯃꯤꯅꯤꯁꯇꯔꯅ ꯍꯥꯏꯒꯦ ꯌꯥꯎꯅ ꯍꯥꯏꯕꯁꯨ ꯃꯥꯜꯂꯤꯀꯣ ꯃꯥꯏꯗꯣ꯫ ꯁꯣꯏꯕꯗꯒꯤ ꯍꯥꯏꯕꯒ ꯅꯠꯇꯕ, ꯍꯥꯏꯒꯦ ꯌꯥꯎ ꯍꯥꯏꯕꯒꯤ ꯃꯌꯥꯝꯅꯒ ꯍꯪꯕꯗ ꯃꯥꯅ ꯗꯛ ꯗꯛꯀ ꯈꯨꯝꯃꯒ ꯀꯥꯎꯟꯇꯔꯒꯤ ꯃꯑꯣꯡꯗꯒ ꯇꯧꯕꯒꯤ ꯃꯑꯣꯡꯗ ꯌꯥꯝ ꯀꯟ ꯀꯟꯅ ꯍꯥꯏꯔꯤꯑꯕ꯫ ꯑꯗꯨꯗꯨꯅ ꯍꯧꯖꯤꯛ ꯖꯁꯇꯤꯁꯁꯨ ꯄꯥꯛ ꯐꯪꯉꯣꯏ꯫ ꯖꯁꯇꯤꯁ ꯐꯪꯉꯦ ꯍꯥꯏꯁꯦ ꯃꯇꯝ ꯑꯁꯤ ꯑꯇꯦꯟꯕ ꯃꯇꯝ ꯃꯅꯨꯡꯗ ꯐꯪꯉꯣꯏ꯫ ꯑꯗꯨꯒ ꯃꯤ ꯐꯥꯕꯁꯨ ꯉꯝꯃꯣꯏ꯫ ꯍꯧꯖꯤꯛ ꯃꯥꯅ ꯍꯥꯏꯖꯔꯦ, ꯃꯥ ꯃꯁꯥꯁꯨ ꯉꯝꯃꯣꯏ ꯍꯥꯏꯖꯔꯦꯀꯣ꯫ ꯆꯤꯐ ꯃꯤꯅꯤꯁꯇꯔꯅ ꯐꯥꯕ ꯉꯝꯃꯣꯏ ꯍꯥꯏꯔꯒ ꯀꯅꯥꯅꯅꯣ ꯐꯥ ꯉꯝꯗꯣꯏꯁꯤꯕꯣ? ꯆꯤꯐ ꯃꯤꯅꯤꯁꯇꯔꯁꯤ ꯈ꯭ꯋꯥꯏ ꯃꯀꯣꯛꯅꯤ ꯑꯩꯈꯣꯏ ꯁꯤꯒꯤꯗꯤꯀꯣ, ꯇꯧꯕ ꯊꯕꯛ ꯇꯧꯕꯗꯒꯤ꯫ ꯃꯥꯅ ꯉꯝꯃꯣꯏꯗꯕꯒꯤ ꯄꯤꯡꯒꯤꯗꯃꯛ ꯃꯉꯣꯟꯗ ꯅꯦꯒꯦꯇꯤꯚ ꯐꯤꯂꯤꯡ ꯑꯃ ꯂꯩꯔꯦꯕ, ꯐꯥꯕ ꯉꯝꯃꯔꯣꯏ, ꯎꯃꯪ ꯑꯃ ꯅꯥꯟꯊꯣꯛꯈ꯭ꯔꯦ꯫ ꯑꯗꯨꯒ ꯖꯁꯇꯤꯁ ꯄꯤꯅ ꯏꯁꯝ ꯁꯝꯅꯗꯕ ꯄꯣꯠ ꯃꯌꯥꯝꯁꯦ ꯂꯩꯔꯦ꯫ ꯑꯗꯨꯒ ꯈꯨꯠꯂꯥꯏ ꯐꯥꯒꯠꯄ ꯍꯧꯔꯦ ꯍꯥꯏꯕꯁꯦ ꯆꯤꯡꯗꯒꯤ ꯀꯌꯥꯝ ꯐꯥ ꯉꯝꯗꯣꯏꯅꯣꯕ? ꯀꯔꯤ ꯃꯇꯤꯛ ꯂꯩꯗꯅ ꯐꯥ ꯉꯝꯗꯣꯏꯅꯣ? ꯑꯩꯈꯣꯏ ꯍꯥꯏꯕꯤꯔꯝꯒꯦꯕ꯫ ꯀꯔꯤ ꯃꯇꯤꯛ ꯂꯩꯖꯗꯅ ꯃꯣꯏꯅ ꯀꯔꯤꯕꯨ ꯉꯝꯖꯗꯅ ꯆꯤꯡꯗ ꯀꯔꯤꯐꯥꯎ ꯆꯠꯄ ꯐꯥꯎꯗ ꯃꯅꯤꯡ ꯇꯝ ꯆꯠꯄ ꯉꯝꯗꯅ ꯀꯃꯥꯏꯅ ꯈꯨꯠꯂꯥꯏ ꯐꯥ ꯆꯠ ꯉꯝꯗꯣꯏꯅꯣ ꯃꯤ? ꯆꯠꯄ ꯐꯥꯎꯗ ꯁꯣꯔ ꯆꯅꯤꯡ ꯇꯥꯅ ꯍꯣꯜꯂꯒ ꯃꯌꯥꯝꯁꯦ ꯆꯠꯄ ꯉꯝꯗ꯭ꯔꯦ꯫ ꯃꯅꯤꯄꯨꯔ ꯁ꯭ꯇꯦꯠ ꯐꯣꯔꯁꯁꯨ ꯃꯇꯤꯡ ꯆꯤꯡꯗ ꯃꯊꯧ ꯐꯖꯅ ꯇꯧꯍꯟꯕ ꯉꯝꯗ꯭ꯔꯕꯅꯦꯕ꯫ ꯁ꯭ꯇꯦꯠ ꯐꯣꯔꯁꯁꯦ ꯅꯣꯡꯃꯩ ꯐꯥꯗꯣꯛ ꯐꯥꯖꯤꯟ ꯇꯧꯕ ꯊꯋꯥꯏ ꯌꯥꯎꯒꯗꯕ ꯁ꯭ꯇꯦꯠ ꯐꯣꯔꯁꯁꯤꯡꯁꯦ ꯆꯤꯡꯗ ꯃꯅꯤꯡ ꯇꯝ ꯊꯕꯛ ꯇꯧꯗ꯭ꯔꯦꯕ꯫ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯗꯨꯗꯤ ꯆꯤꯡꯗ ꯑꯦꯛꯇꯤꯚ ꯁꯨꯡꯑꯣꯏ ꯑꯣꯏꯔꯣꯏ꯫ ꯍꯥꯏꯕꯗꯤ ꯃꯣꯏꯒꯤ ꯔꯤꯂꯦꯁꯟ ꯐꯩ ꯍꯥꯏꯕꯁꯦ ꯑꯩꯈꯣꯏ ꯍꯥꯟꯅꯗꯩ ꯍꯥꯏꯅ ꯂꯥꯛꯑꯝꯃꯤꯗꯅ꯫ ꯑꯗꯨꯅ ꯈꯨꯠꯂꯥꯏꯁꯦ ꯀꯌꯥꯝ ꯐꯥꯗꯣꯏꯅꯣ ꯍꯥꯏꯕ ꯋꯥꯐꯝ ꯑꯃ ꯂꯩꯌꯦꯕ꯫ ꯑꯗꯨꯅ ꯇꯝꯄꯥꯛꯇꯗ ꯂꯩꯒꯗꯕ, ꯇꯝꯄꯥꯛꯇ ꯑꯣꯟꯊꯔꯛꯀꯗꯕ ꯀꯥꯡꯕꯨꯗꯣ, ꯃꯗꯨꯒꯤ ꯋꯥꯐꯝꯅꯤ꯫ ꯑꯥꯗ ꯀꯣꯕ꯭ꯔꯥꯒ ꯂꯩꯗꯣ ꯆꯤꯡꯗ ꯀꯩꯝ ꯇꯧ ꯉꯝꯗꯦꯗꯅ꯫ ꯑꯩ ꯍꯥꯟꯅꯁꯨ ꯑꯇꯣꯞꯄ ꯐꯣꯔꯝꯗ ꯀꯩ ꯍꯥꯏꯖꯕ, ꯌꯥꯝ ꯁꯣꯜꯂꯤꯗꯅ꯫ ꯇꯝꯄꯥꯛꯇꯗꯤ ꯃꯣꯏ ꯂꯥꯏ ꯁꯥꯔꯛꯀꯗꯣꯏꯅꯤ, ꯌꯥꯝ ꯀꯜꯂꯛꯀꯗꯣꯏꯅꯤ ꯃꯣꯏ ꯃꯄꯥꯡꯒꯜ꯫ ꯀꯔꯤꯒꯤꯅꯣ ꯍꯥꯏ ꯀꯥꯟꯗ ꯃꯣꯏꯒꯤ ꯃꯊꯧꯗꯣ ꯁꯤꯗ ꯇꯧꯅꯕꯒꯤ ꯑꯥꯗꯒꯤ ꯈꯜꯂꯒ ꯊꯥꯔꯛꯈ꯭ꯔꯕꯅꯦꯕ꯫ ꯑꯗꯨꯅ ꯑꯣꯅꯔꯦꯕꯜ ꯆꯤꯐ ꯃꯤꯅꯤꯁꯇꯔꯅ ꯑꯩꯈꯣꯏꯅ ꯍꯥꯏꯖꯩꯁꯦ, ꯃꯌꯥꯝꯒꯤ ꯂꯩꯕꯥꯛꯀꯤ ꯏꯟꯇꯔꯦꯁꯇ ꯋꯥ ꯉꯥꯡꯕꯤꯌꯨ꯫ ꯂꯩꯕꯥꯛ ꯃꯤꯌꯥꯝꯅ ꯃꯥꯒꯤ ꯈꯣꯟꯖꯦꯜ ꯑꯃ ꯊꯥꯔꯒ ꯄꯣꯊꯥꯗꯣꯏꯅꯤ, ꯃꯥꯒꯤ ꯈꯣꯟꯖꯦꯜ ꯑꯃ ꯇꯥꯔꯒ ꯋꯥꯈꯜ ꯆꯥꯎꯊꯣꯛꯇꯣꯏꯅꯤ꯫ ꯃꯥꯒꯤ ꯊꯝꯃꯛꯄ ꯄꯣꯂꯤꯁꯤ ꯑꯃ, ꯃꯥꯒꯤ ꯋꯥꯐꯝ ꯑꯃ ꯐꯣꯡꯗꯣꯛꯄꯗ ꯃꯌꯥꯝꯅꯒꯤ ꯇꯨꯡꯒꯤ ꯑꯋꯥꯕ ꯀꯌꯥ ꯀꯥꯎꯔꯒ ꯇꯨꯡꯒꯤ ꯑꯩꯈꯣꯏꯒꯤ ꯄꯨꯟꯁꯤꯒꯤ ꯃꯉꯥꯜ ꯑꯃ ꯑꯣꯏꯔꯒ ꯆꯠꯅꯒꯗꯣꯏꯅꯦꯕ꯫ ꯑꯗꯨꯅ ꯋꯥ ꯉꯥꯡꯕ ꯃꯇꯝꯗ ꯆꯦꯛꯁꯤꯟꯕꯤꯌꯨ, ꯑꯗꯨꯒ ꯌꯥꯝꯅ ꯍꯩꯁꯤꯡꯅ ꯊꯕꯛ ꯇꯧꯕꯤꯌꯨ ꯍꯥꯏꯕ ꯋꯥꯐꯝ꯫ ꯍꯥꯏꯇꯥꯔꯦ꯫ ꯑꯣꯖꯥ, ꯁꯤꯒꯤ ꯃꯇꯥꯡꯗ ꯑꯩꯈꯣꯏ ꯃꯔꯤ ꯂꯩꯅꯅ ꯑꯩꯈꯣꯏ ꯁꯤꯒꯤ ꯐꯣꯔꯝꯁꯤꯃꯛꯇꯁꯨ ꯃꯌꯥꯝ ꯑꯃ ꯑꯩꯈꯣꯏ ꯅꯩꯅꯗꯅ ꯑꯩꯈꯣꯏꯒꯤ ꯁꯦꯔꯤꯌꯁ ꯑꯣꯐ ꯗꯤꯁꯀꯁꯟ ꯃꯌꯥꯝ ꯑꯃ ꯇꯧꯈ꯭ꯔꯦ꯫ ꯑꯗꯨꯒ ꯑꯩꯈꯣꯏꯒꯤ ꯆꯤꯐ ꯃꯤꯅꯤꯁꯇꯔꯅ ꯍꯧꯖꯤꯛ ꯔꯤꯁꯦꯟꯠꯂꯤ ꯊꯝꯕꯤꯕ ꯁ꯭ꯇꯦꯠꯃꯦꯟꯁꯤꯗ ꯑꯣꯖꯥꯒꯤ ꯃꯤꯠꯌꯦꯡꯁꯦ ꯀꯃꯥꯏꯅ ꯊꯝꯕꯤꯅꯤꯡꯉꯤ? ꯑꯩꯈꯣꯏꯒꯤ ꯁꯁꯄꯦꯟꯁꯟ ꯑꯣꯐ ꯑꯣꯄꯔꯦꯁꯟ, ꯑꯩꯈꯣꯏꯒꯤ ꯀꯨꯀꯤ-ꯖꯣꯒꯤ ꯂꯥꯜꯍꯧꯕꯁꯤꯡꯒ ꯑꯩꯈꯣꯏꯒꯤ ꯚꯥꯔꯠ ꯁꯔꯀꯥꯔꯒ ꯃꯅꯤꯄꯨꯔ ꯁꯔꯀꯥꯔꯒ ꯍꯥꯏꯕ ꯇ꯭ꯔꯥꯏꯄꯥꯔꯇꯥꯏꯠꯇꯣ, ꯍꯥꯏꯗꯤ ꯅꯥꯀꯜ ꯑꯍꯨꯝꯒꯤ, ꯃꯥꯏꯀꯩ ꯑꯍꯨꯝꯒꯤ ꯁꯥꯟꯅꯔꯤꯕ ꯋꯥꯔꯤꯁꯦ, ꯁꯁꯄꯦꯟꯁꯟ ꯑꯣꯐ ꯑꯣꯄꯔꯦꯁꯟ, ꯅꯣꯡꯃꯩ ꯀꯥꯞꯅꯗꯕ ꯈꯣꯠꯅꯗꯕ, ꯈꯨꯠ ꯊꯥꯅꯗꯕꯒꯤ ꯇꯧꯔꯤꯕ ꯑꯣꯄꯔꯦꯁꯟꯁꯤ ꯑꯩꯈꯣꯏ ꯃꯁꯤꯗ ꯑꯩꯈꯣꯏꯒꯤ ꯃꯅꯤꯄꯨꯔꯒꯤ ꯆꯤꯐ ꯃꯤꯅꯤꯁꯇꯔ, ꯑꯣꯅꯔꯦꯕꯜ ꯆꯤꯐ ꯃꯤꯅꯤꯁꯇꯔꯅ ꯉꯔꯥꯡ ꯍꯥꯏꯈꯤꯕ ꯋꯥꯐꯝꯁꯤꯗ ꯁꯨꯁꯤ ꯁ꯭ꯇꯦꯠꯀꯤ ꯁꯕꯖꯦꯛ ꯅꯠꯇꯦ ꯍꯥꯏꯕꯅꯤꯀꯣ꯫ ꯃꯥ ꯁ꯭ꯇꯦꯠꯀꯤ ꯁꯕꯖꯦꯛ ꯅꯠꯇꯦ ꯍꯥꯏꯔꯒꯗꯤ ꯀꯅꯥꯒꯤ ꯁꯕꯖꯦꯛꯅꯣ ꯍꯥꯏꯗꯤ ꯑꯃ ꯂꯩꯅꯤꯀꯣ꯫ ꯑꯩꯈꯣꯏ ꯁꯨꯁꯤ ꯁ꯭ꯇꯦꯠ ꯁꯕꯖꯦꯛ ꯅꯠꯇꯦ ꯍꯥꯏꯗꯤ ꯁꯦꯟꯇꯔꯒꯤ ꯁꯕꯖꯦꯛꯂꯥ ꯍꯥꯏꯕ, ꯁꯦꯟꯇꯔꯒꯤ ꯁꯕꯖꯦꯛꯅꯤ ꯍꯥꯏꯅꯤꯡꯉꯤꯅꯦꯕ꯫ ꯑꯗꯨ ꯁꯦꯟꯇꯔ ꯈꯛꯇꯒꯤ ꯁꯕꯖꯦꯛꯁꯨ ꯅꯠꯇꯦꯕꯁꯦ, ꯍꯥꯏꯗꯤ ꯑꯅꯤꯃꯛꯀꯤꯅꯦꯕ꯫ ꯃꯃꯥ ꯑꯃꯒ ꯃꯄꯥ ꯑꯃꯒꯅ ꯄꯣꯛꯆꯕ ꯑꯉꯥꯡꯗꯣ, ꯃꯃꯥꯗꯨꯅ ꯑꯩꯒꯤ ꯏꯆꯥ ꯅꯠꯇꯦ, ꯍꯥꯏꯗꯤ ꯃꯄꯥꯗꯨꯒꯤ ꯁꯟ ꯑꯣꯐ ꯃꯄꯥꯗꯣ ꯄꯥꯜꯂꯦꯅ, ꯑꯌꯥꯝꯕ ꯃꯇꯝꯗ ꯄꯥꯜꯂꯦꯅ ꯃꯃꯥꯗꯣ ꯂꯩꯊꯣꯛꯄꯒꯤ ꯃꯑꯣꯡꯗꯣ, ꯑꯗꯨꯒꯤ ꯃꯑꯣꯡꯗꯨꯅꯦꯕ꯫ ꯁꯤꯗꯤ ꯍꯥꯏꯗꯤ ꯖꯣꯏꯟ ꯀꯣꯑꯣꯄꯔꯦꯇꯤꯞ ꯃꯦꯀꯥꯅꯤꯖꯝꯅꯦꯕ ꯑꯩꯈꯣꯏꯒꯤ ꯇꯧꯔꯤꯁꯦ꯫ ꯑꯩꯈꯣꯏꯒꯤ ꯁꯨꯁꯤ, ꯁꯁꯄꯦꯟꯁꯟ ꯑꯣꯐ ꯑꯣꯄꯔꯦꯁꯟꯁꯤ ꯑꯩꯈꯣꯏꯒꯤ ꯁ꯭ꯇꯦꯠ ꯒꯣꯔꯃꯦꯟꯒꯤ ꯁꯔꯨꯛꯁꯨ ꯌꯥꯎꯏ, ꯑꯗꯨꯒ ꯁꯦꯟꯇ꯭ꯔꯦꯜ ꯒꯣꯔꯃꯦꯟꯒꯤ ꯁꯔꯨꯛꯁꯨ ꯌꯥꯎꯋꯦꯕ꯫ ꯑꯗ ꯁꯨꯁꯤ ꯁ꯭ꯇꯦꯠ ꯁꯕꯖꯦꯛꯁꯤ ꯅꯠꯇꯦꯅ ꯃꯅꯤꯄꯨꯔꯒꯤ ꯆꯤꯐ ꯃꯤꯅꯤꯁꯇꯔꯅ ꯃꯥꯒꯤ ꯋꯥꯈꯜꯗ, ꯃꯥꯒꯤ ꯃꯥꯏꯟꯁꯦꯠꯇ ꯑꯗꯨꯃꯥꯏꯅ ꯂꯩꯈꯤ ꯇꯥꯔꯒꯗꯤ, ꯁꯤꯅꯦꯕ ꯄ꯭ꯔꯣꯕ꯭ꯂꯦꯝꯁꯦ ꯍꯧꯖꯤꯛ ꯃꯅꯤꯄꯨꯔꯗ ꯂꯩꯔꯤꯁꯦ꯫ ꯃꯔꯝꯗꯤ ꯁꯨꯁꯤꯗꯒ ꯃꯥꯅ ꯇꯧꯕ ꯉꯝꯕ ꯉꯝꯗꯕꯗꯨꯅ ꯑꯃꯅꯦ, ꯃꯥꯗꯤ ꯃꯥꯒꯤ ꯄꯣꯠ, ꯃꯥꯒꯤ ꯄꯥꯔꯠ ꯅꯠꯇꯦ ꯍꯥꯏꯖꯤꯜꯂꯛꯑꯦꯕ꯫ ꯃꯃꯥ ꯑꯃꯒ ꯃꯄꯥ ꯑꯃꯒ ꯄꯣꯛꯏꯕ ꯑꯉꯥꯡꯗꯣ ꯃꯥꯏ ꯃꯆꯥ ꯅꯠꯇꯦ ꯍꯥꯏꯔꯒꯗꯤ ꯑꯉꯥꯡꯗꯨꯗ ꯀꯩꯅꯣ, ꯀꯃꯥꯏꯅ ꯑꯣꯏꯗꯣꯏꯅꯣ ꯍꯥꯏꯕ ꯄꯣꯠ ꯑꯃ ꯂꯥꯛꯑꯦꯕ꯫ ꯁꯨꯁꯤ ꯀꯃꯥꯏꯅ ꯇꯧꯗꯣꯏꯅꯣ ꯍꯥꯏꯕ, ꯁꯨꯁꯤ ꯀꯃꯥꯏꯅ ꯗꯤꯜ ꯇꯧꯗꯣꯏꯅꯣ ꯍꯥꯏꯕ ꯂꯥꯛꯑꯦꯕ꯫ ꯑꯗꯨꯗꯤ ꯍꯧꯖꯤꯛꯁꯤꯗ ꯌꯦꯡꯁꯤ, ꯌꯦꯡꯉꯨꯀꯣ, ꯁꯨꯁꯤꯒ ꯃꯔꯤ ꯂꯩꯅꯔꯛꯇꯣꯏꯁꯤ ꯑꯩꯈꯣꯏ ꯄꯕ꯭ꯂꯤꯛ ꯑꯣꯔꯗꯔꯁꯦ, ꯍꯥꯏꯗꯤ ꯑꯁꯤꯗ ꯈꯨꯠꯂꯥꯏ ꯄꯥꯏꯕ ꯀꯥꯡꯕꯨꯁꯤꯡꯁꯤꯅ ꯑꯩꯈꯣꯏꯒꯤ ꯃꯤꯌꯥꯝꯒꯤ ꯄꯨꯟꯁꯤꯗ, ꯏꯪ ꯇꯞꯄ ꯄꯨꯟꯁꯤ ꯃꯍꯤꯡ ꯊꯨꯒꯥꯏꯔꯛꯏꯅꯦꯕ꯫ ꯁꯤ ꯄꯕ꯭ꯂꯤꯛ ꯑꯣꯔꯗꯔꯅꯦꯕ꯫ ꯑꯗꯩ ꯄꯨꯂꯤꯁꯁꯤ ꯃꯣꯏꯅ ꯀꯥꯇꯨ ꯀꯥꯔꯟ ꯇꯧꯔꯗꯤ ꯗꯥꯞ ꯗꯥꯞ ꯐꯥꯗꯣꯏꯁꯤ ꯄꯨꯂꯤꯁꯅ ꯄꯥꯏꯗꯅ ꯂꯣ ꯑꯦꯟ ꯑꯣꯔꯗꯔꯒꯤ ꯃꯑꯣꯡꯗ ꯍꯥꯏꯇꯥꯔꯦꯒ, ꯄꯨꯂꯤꯁꯅ ꯑꯗꯨꯒꯤ ꯀꯩꯅꯣ ꯄꯥꯏꯔꯛꯇꯣꯏꯅꯦꯕ꯫ ꯍꯧꯖꯤꯛꯀꯤ ꯀꯩꯅꯣꯁꯦ, ꯄꯕ꯭ꯂꯤꯛ ꯑꯣꯔꯗꯔꯒ ꯄꯨꯂꯤꯁꯀꯁꯤꯗꯤ ꯑꯩꯈꯣꯏ ꯁ꯭ꯇꯦꯠꯀꯤ, ꯄꯤꯌꯣꯔ ꯑꯩꯈꯣꯏ ꯁ꯭ꯇꯦꯠꯀꯤ ꯄꯋꯥꯔꯅꯦꯕ, ꯁ꯭ꯇꯦꯠꯀꯤ ꯄꯣꯠꯅꯦꯕ꯫ ꯑꯗꯨꯒ ꯁꯦꯟꯇꯔꯅ ꯇꯧꯔꯤꯁꯤꯗꯤ ꯅꯦꯁꯅꯦꯜ ꯁꯦꯀ꯭ꯌꯨꯔꯤꯇꯤꯒ ꯑꯥꯔꯝ ꯏꯟꯁꯔꯖꯦꯟꯁꯤꯁꯤꯅ ꯁꯦꯟꯇꯔꯅ ꯗꯤꯜ ꯇꯧꯕ ꯋꯥꯅꯦꯕ꯫ ꯑꯗꯨꯅ ꯍꯧꯖꯤꯛꯀꯤ ꯁꯤꯒꯤ ꯁꯨꯁꯤ ꯑꯩꯈꯣꯏꯒꯤ ꯁ꯭ꯇꯦꯠ ꯁꯕꯖꯦꯛ ꯅꯠꯇꯦ ꯍꯥꯏꯁꯦ, ꯃꯁꯤꯗꯤ ꯌꯥꯝꯅ ꯑꯩꯈꯣꯏꯒꯤ ꯃꯑꯣꯡ ꯇꯥꯗ꯭ꯔꯦ꯫ ꯁꯤ ꯋꯥꯐꯝꯁꯤꯗꯤ ꯆꯤꯐ ꯃꯤꯅꯤꯁꯇꯔꯅ ꯍꯥꯏꯕꯗꯀꯣ, ꯃꯁꯤ ꯑꯉꯛꯄ ꯋꯥ ꯑꯣꯏꯔꯦꯕ꯫ ꯃꯌꯦꯛꯀꯤꯗꯤ ꯃꯁꯤ, ꯃꯥꯁꯤ ꯀꯅꯥꯒꯨꯝꯕ ꯑꯥꯏꯟꯒꯤ ꯀꯔꯤꯒꯤ ꯌꯥꯝꯅ ꯀꯩꯅꯣ ꯆꯦꯛꯁꯤꯟꯕ ꯂꯩꯕꯥꯛꯇ ꯑꯣꯏꯗꯤ ꯃꯣꯏꯁꯤ ꯑꯗꯨꯝ ꯐꯥꯕ ꯌꯥꯔꯝꯅꯦꯕ꯫ ꯃꯁꯥꯅ ꯗꯤꯜ ꯇꯧꯒꯗꯕ ꯄꯣꯠꯇꯨ ꯃꯥꯅ ꯅꯠꯇꯦ ꯍꯥꯏꯖꯤꯜꯂꯛꯑꯒꯗꯤ ꯀꯅꯥꯅ ꯑꯣꯏꯗꯣꯏꯅꯣ ꯍꯥꯏꯕꯅꯦꯕ꯫ ꯑꯩꯈꯣꯏꯒꯤ ꯁꯨꯁꯤ ꯁ꯭ꯇꯦꯠꯀꯤ ꯁꯕꯖꯦꯛ ꯅꯠꯇ꯭ꯔꯗꯤ ꯚꯥꯔꯠ ꯁꯔꯀꯥꯔꯅ ꯃꯣꯏꯒꯤ ꯁꯕꯖꯦꯛꯅꯤ ꯍꯥꯏꯅꯤꯡꯉꯤꯔꯕ ꯃꯥꯏꯗꯣ? ꯑꯗꯨ ꯇꯥꯔꯗꯤ ꯄꯣꯠꯇꯣ ꯌꯥꯝ ꯇꯥꯗ꯭ꯔꯦ ꯍꯥꯏꯕꯅꯤꯗ꯫ ꯑꯗꯨꯅ ꯑꯩꯈꯣꯏꯒꯤ ꯀꯩꯅꯣꯒꯤ ꯄꯕ꯭ꯂꯤꯛ ꯑꯣꯔꯗꯔꯒ ꯄꯨꯂꯤꯁꯀꯁꯤ ꯁ꯭ꯇꯦꯠꯀꯤ ꯑꯣꯏꯕ ꯄꯣꯠꯅꯤꯅ, ꯁꯤꯒꯤꯁꯨ ꯀꯟꯁꯔꯟ ꯑꯣꯏꯔꯤꯕ ꯁꯨꯁꯤ ꯁ꯭ꯇꯦꯠꯀꯤꯁꯨ ꯇꯪꯈꯥꯏ ꯑꯃꯅꯤ, ꯑꯩꯈꯣꯏ ꯀꯩꯅꯣꯒꯤ ꯚꯥꯔꯠ ꯁꯔꯀꯥꯔꯒꯤꯁꯨ ꯇꯪꯈꯥꯏ ꯑꯃꯅꯦꯕ꯫ ꯍꯥꯏꯗꯤ ꯑꯅꯤꯁꯤꯒꯤꯅꯤꯀꯣ, ꯑꯁꯣꯝ ꯅꯥꯀꯟꯒꯤ ꯊꯝꯈꯤꯁꯦꯕ, ꯁꯔꯀꯥꯔꯒꯤ ꯃꯥꯏꯀꯩꯗꯀꯣ꯫ ꯑꯗꯨꯒꯨꯝꯕ ꯁꯤꯗꯩꯗ ꯃꯥꯅ ꯑꯩꯈꯣꯏꯒꯤ ꯁꯨꯁꯤ ꯁ꯭ꯇꯦꯠ ꯁꯕꯖꯦꯛ ꯅꯠꯇꯦꯒ ꯍꯥꯏꯔꯒꯗꯤ, ꯁꯤꯗꯗꯤ ꯑꯩꯈꯣꯏꯅ ꯀꯔꯝꯕ ꯋꯥꯍꯩꯅ ꯐꯣꯡꯗꯣꯛꯇꯣꯏꯅꯣ ꯍꯥꯏꯕ, ꯑꯩꯈꯣꯏ ꯑꯣꯏꯅ ꯑꯔꯨꯕ ꯑꯃ ꯃꯥꯌꯣꯛꯅꯔꯦꯕ꯫ ꯍꯥꯏꯗꯤ ꯌꯥꯝ ꯀꯟꯅ ꯍꯥꯏꯔꯒꯁꯨ ꯂꯩꯕꯥꯛ ꯑꯃꯒꯤ ꯆꯤꯐ ꯃꯤꯅꯤꯁꯇꯔꯅꯤꯅ ꯐꯖꯗꯕꯁꯨ ꯂꯥꯛꯄ ꯌꯥꯏꯀꯣ꯫ ꯑꯗꯨꯒ ꯇꯧꯊꯣꯔꯛꯏꯗꯤ, ꯉꯥꯡꯉꯤꯗꯨ ꯌꯥꯝ ꯗꯥꯏꯇ ꯌꯥꯎꯗꯅ, ꯌꯥꯝꯅ ꯃꯑꯣꯡ ꯇꯥꯗꯅꯀꯣ, ꯉꯥꯡꯕꯗꯨꯅꯦ, ꯉꯥꯡꯕꯗꯨꯒꯤ ꯋꯥꯐꯝꯗꯨꯅꯤ꯫ ꯑꯗꯨꯗꯤꯅꯦ ꯑꯩꯈꯣꯏꯅ ꯍꯥꯏꯅꯤꯡꯉꯤꯁꯤ꯫ ꯁꯨꯃꯥꯏꯅ ꯇꯧꯗꯅ ꯁꯨꯁꯤ ꯁ꯭ꯇꯦꯠꯀꯤ ꯁꯕꯖꯦꯛ ꯅꯠꯇꯦ ꯍꯥꯏꯕꯁꯤꯃꯗꯤ ꯑꯩꯈꯣꯏ ꯃꯁꯤ ꯑꯣꯅꯔꯦꯕꯜ ꯆꯤꯐ ꯃꯤꯅꯤꯁꯇꯔꯅ ꯍꯥꯏꯕꯁꯤ ꯑꯩꯈꯣꯏ ꯃꯁꯤꯃꯗꯤ ꯌꯥꯝꯅ ꯃꯅꯤꯄꯨꯔꯒꯤ ꯃꯤꯌꯥꯝꯒꯤ ꯌꯥꯝꯅ ꯂꯥꯏꯕꯛ ꯊꯤꯕꯅꯤ꯫ ꯑꯗꯨꯒ ꯒꯣꯔꯃꯦꯟꯒꯤ ꯃꯥꯏꯀꯩꯗꯁꯨ, ꯒꯣꯔꯃꯦꯟꯗ ꯂꯩꯔꯤꯕ ꯃꯌꯥꯝ, ꯒꯣꯔꯃꯦꯟꯒꯤ, ꯒꯣꯔꯃꯦꯟ ꯍꯥꯏꯇꯥꯔꯦ, ꯃꯣꯏꯒꯤ ꯄꯨꯂꯞ ꯃꯥꯏꯀꯩꯗ ꯂꯩꯕꯗꯣ, ꯃꯗꯨ ꯄꯨꯂꯞꯀꯤ ꯃꯥꯏ ꯈꯨꯅꯕ, ꯆꯣꯞꯅꯕ ꯋꯥꯐꯝ ꯑꯃꯅꯦꯕ꯫ ꯍꯥꯏꯗꯤ ꯄꯪꯍꯥꯏꯗ ꯍꯥꯏꯕ, ꯄꯪꯇꯧ ꯈꯤꯇꯪ ꯀꯩꯅꯣ ꯇꯧꯕ ꯅꯠꯇꯕ, ꯈꯤꯇꯪ ꯋꯥꯍꯩ ꯋꯥꯇꯥ ꯑꯃ ꯉꯥꯡꯉꯛꯄꯗ ꯈꯤꯇꯪ ꯁꯣꯏꯕ ꯅꯠꯇꯦꯕ꯫ ꯄꯨꯔꯥ ꯍꯦꯛꯇ ꯄ꯭ꯌꯣꯔ ꯃꯥꯗꯤ ꯗꯥꯏꯔꯦꯛ ꯍꯦꯛꯇ ꯍꯥꯏꯔꯒ, ꯗꯥꯏꯔꯦꯛ ꯍꯦꯛꯇ ꯃꯁꯥ ꯂꯩꯊꯣꯛꯈꯤꯕ ꯋꯥꯅꯦꯕ꯫ ꯁꯨꯁꯤꯒ ꯃꯥꯒ ꯃꯔꯤ ꯑꯝꯇ ꯂꯩꯅꯗ꯭ꯔꯦ ꯍꯥꯏꯕꯅꯦꯕ꯫ ꯑꯗꯨꯗꯤ ꯁ꯭ꯇꯦꯠꯀꯤ ꯏꯁꯨ ꯅꯠꯇꯦ ꯍꯥꯏꯇꯥꯔꯗꯤ, ꯑꯗꯨꯗꯤ ꯀꯩꯗꯧꯕꯩ ꯁꯣꯏ ꯇꯧꯕ ꯌꯥꯎꯔꯤꯅꯣꯕ? ꯍꯥꯏꯗꯤ ꯃꯃꯥꯒ ꯃꯄꯥꯒꯗꯨꯅ ꯑꯉꯥꯡ ꯑꯃ ꯄꯣꯛꯑꯒ, ꯑꯗꯨꯒꯤ ꯑꯉꯥꯡꯗꯨꯒꯤ ꯃꯃꯥ ꯅꯠꯇ꯭ꯔꯒ ꯃꯄꯥꯗꯨꯅ "ꯑꯩꯒꯤ ꯁꯔꯨꯛ ꯌꯥꯎꯗꯦ, ꯑꯩꯗꯤ ꯈꯪꯗꯦ" ꯍꯥꯏꯇꯥꯔꯦ, ꯂꯩꯊꯣꯛꯄꯒꯤ ꯃꯑꯣꯡꯗꯨꯅꯦꯕ ꯁꯤ ꯇꯧꯔꯤꯁꯦ꯫ ꯁꯤꯕꯨ ꯌꯥꯒꯗ꯭ꯔꯕ? ꯁꯤ ꯌꯥꯝ ꯆꯝꯕ ꯈꯨꯗꯝꯅꯤꯀꯣ ꯑꯩꯈꯣꯏ ꯄꯤꯖꯩꯁꯦ, ꯂꯥꯏꯅ ꯄꯤꯖꯕꯅꯦꯕ꯫ ꯌꯥꯝꯅ ꯂꯤꯒꯦꯜꯒꯤ ꯀꯩꯒꯤ ꯌꯥꯝ ꯆꯦꯡꯅ ꯌꯥꯝꯅ ꯉꯥꯡꯅꯕꯒꯤ ꯃꯊꯧ ꯇꯥꯗꯦ꯫ ꯁꯤꯗꯗꯤ, ꯁꯤꯗꯤ ꯑꯩꯈꯣꯏꯒꯤ ꯍꯣꯞꯂꯦꯁ ꯑꯣꯏꯔꯦꯕ ꯑꯩꯈꯣꯏꯗ꯫ ꯁꯤꯒꯨꯝꯕ ꯋꯥꯐꯝ ꯑꯃ ꯆꯤꯐ ꯃꯤꯅꯤꯁꯇꯔꯒꯤ ꯂꯦꯚꯦꯜꯗꯒ ꯍꯥꯏꯔꯛꯑꯒꯗꯤꯀꯣ꯫ ꯑꯗꯨꯅ ꯁꯨ ꯁꯁꯄꯦꯟꯁꯟ ꯑꯣꯐ ꯑꯣꯄꯔꯦꯁꯟꯁꯤ ꯑꯩꯈꯣꯏꯒꯤ ꯃꯣꯏ ꯃꯁꯥ ꯌꯥꯎꯅ ꯁꯣꯏ ꯇꯧꯔꯒ ꯃꯣꯏꯒꯤ ꯀꯩꯅꯣ ꯅꯠꯇꯦ ꯍꯥꯏꯁꯤꯗꯤ ꯌꯥꯝꯅ ꯆꯥꯟꯅꯗꯕ ꯋꯥꯐꯝꯅꯦꯅ ꯑꯗꯨꯃꯥꯏꯅ ꯂꯧꯖꯩ꯫ ꯑꯗꯨꯒ ꯑꯩꯈꯣꯏꯒꯤ ꯀꯩꯅꯣꯒꯤ, ꯃꯤ ꯅꯥꯒꯥꯒꯤ ꯃꯤ ꯇꯔꯨꯛꯇꯨ ꯌꯥꯝ ꯇꯝꯊꯤꯕ ꯃꯑꯣꯡꯗ ꯍꯥꯠꯈꯤꯕꯒꯤ ꯃꯗꯨꯒꯤ ꯖꯁꯇꯤꯁꯁꯨ ꯁꯣꯏꯗꯅ ꯄꯤꯅꯤ ꯍꯥꯏꯁꯦ, ꯁꯣꯏꯗꯅ ꯄꯤꯅꯤ ꯍꯥꯏꯁꯤ ꯑꯩ ꯑꯗꯨ ꯊꯥꯖꯔꯛꯇ꯭ꯔꯦꯕ꯫ ꯁꯣꯝꯗ ꯑꯃ ꯁꯣꯏꯔꯝꯅꯦ, ꯁꯤꯁꯨ ꯁꯣꯏꯔꯝꯗꯧ ꯃꯥꯜꯂꯦꯕ, ꯁꯣꯏꯔꯛꯇꯧ ꯃꯥꯜꯂꯦꯗꯤ꯫ ꯑꯗꯨꯒ ꯍꯧꯖꯤꯛꯁꯨ ꯀꯨꯏꯔꯦꯀꯣ, ꯄꯤꯕ ꯌꯥꯕ ꯒꯚꯔꯟꯃꯦꯟꯠꯅ ꯃꯇꯝ ꯆꯥꯅ ꯇꯥꯏꯝꯂꯤ ꯇꯧꯕ ꯌꯥꯕ ꯊꯕꯛꯁꯨ ꯑꯝꯇ ꯇꯧꯗ꯭ꯔꯕꯅꯤꯅ, ꯑꯗꯩ ꯃꯁꯥꯅꯁꯨ ꯑꯃꯨꯛꯁꯨ ꯄꯤꯅꯤꯗꯤ ꯍꯥꯏꯔꯒ ꯗꯦꯟꯁ ꯐꯣꯔꯦꯁꯇ ꯌꯥꯝ ꯑꯁꯣꯛꯄ ꯎꯃꯪꯗ ꯆꯪꯁꯤꯟꯈꯤꯕꯅꯤꯅ ꯐꯥꯕꯗꯣ ꯑꯗꯨꯝ ꯂꯨꯏ ꯍꯥꯏꯕꯀꯣ꯫ ꯑꯗꯨꯗꯤ ꯆꯪꯁꯤꯟꯈꯤꯕꯅꯤ, NIAꯅ ꯇꯧꯕꯁꯤ ꯇꯞꯅ ꯀꯨꯞꯅ ꯁꯨꯝ ꯃꯥꯔ ꯁꯨꯝ ꯊꯤꯕꯅꯤ, ꯈꯣꯡꯒꯨꯜ ꯂꯤꯕꯅꯤ꯫ ꯍꯥꯏꯗꯤ ꯑꯩꯈꯣꯏꯒꯤ ꯋꯥꯔ ꯐꯨꯇꯤꯡꯗ ꯆꯤꯡꯗ ꯎꯃꯪ ꯋꯥꯃꯪꯗ ꯍꯦꯛꯇ ꯈꯨꯠꯁꯨ ꯈꯨꯠꯂꯥꯏ ꯄꯥꯏꯔꯒ ꯀꯣꯏꯇꯥꯟ ꯇꯥꯟꯅ ꯊꯤꯕ ꯅꯠꯇꯦꯕ꯫ ꯑꯗꯨ ꯃꯤꯅ ꯑꯥꯗ ꯀꯥꯎꯔꯀꯥꯟ ꯊꯣꯛꯂꯛꯀꯥꯟꯗ ꯐꯥꯕꯒꯤ ꯋꯥꯅꯦꯕ꯫ ꯑꯗꯨꯗꯤ ꯖꯁꯇꯤꯁ ꯗꯤꯂꯦ, ꯖꯁꯇꯤꯁ ꯗꯤꯅꯥꯏ ꯍꯥꯏꯕ ꯑꯃ ꯂꯩꯌꯦꯕ꯫ ꯑꯗꯨꯒꯤ ꯀꯩꯅꯣꯗꯨꯅ ꯖꯁꯇꯤꯁꯁꯤ ꯁꯨꯝ ꯑꯩꯈꯣꯏꯒꯤ ꯃꯤꯌꯥꯝꯗ, ꯃꯤꯌꯥꯝꯅ ꯄꯥꯝꯖꯔꯤꯕ ꯆꯨꯅꯕ, ꯃꯌꯥꯝꯒꯤ ꯐꯪꯐꯝ ꯊꯣꯛꯄ ꯀꯩꯅꯣꯗꯨ, ꯑꯥꯏꯟꯒꯤ ꯑꯣꯏꯕ ꯀꯩꯅꯣꯗꯨ ꯃꯔꯥꯜ ꯂꯩꯕꯁꯤꯡꯗ ꯄꯤꯕꯗꯨ ꯄꯤꯔꯛꯇ꯭ꯔꯒꯗꯤ ꯃꯁꯤ ꯑꯗꯨꯝ ꯃꯃꯩꯗꯗꯤ ꯁꯣꯏꯔꯛꯄ ꯃꯥꯡꯈꯤꯕꯒꯤ ꯐꯤꯕꯝ ꯑꯃ ꯂꯥꯛꯑꯦꯕ꯫ ꯁꯨꯃꯥꯏꯅ ꯑꯗꯨꯅ ꯑꯣꯅꯔꯦꯕꯜ ꯆꯤꯐ ꯃꯤꯅꯤꯁꯇꯔꯅ ꯍꯥꯏꯕꯤꯕꯁꯦ ꯑꯅꯤꯃꯛ ꯑꯩꯈꯣꯏꯗꯤ ꯑꯃ ꯁꯨꯒꯤ ꯋꯥꯐꯝꯁꯤꯗꯒꯤ ꯀꯥ ꯍꯦꯟꯅ ꯂꯥꯟꯈ꯭ꯔꯕꯅꯤꯅꯀꯣ, ꯑꯗꯨꯒ ꯖꯁꯇꯤꯁ ꯃꯥꯅ ꯄꯤꯒꯅꯤ, ꯁꯣꯏꯗꯅ ꯄꯤꯒꯅꯤ ꯍꯥꯏꯁꯦ, ꯃꯁꯤ ꯀꯔꯝ ꯀꯥꯟꯗ ꯄꯤꯗꯣꯏꯅꯣ ꯍꯥꯏꯕ ꯍꯧꯖꯤꯛ ꯂꯥꯛꯏꯁꯦ ꯄꯣꯠꯇꯨꯅꯦꯕ꯫ ꯀꯅꯥꯒꯨꯝꯕꯅ ꯄꯩꯁꯥꯁꯦ ꯄꯤ, ꯄꯩꯁꯥ, ꯃꯤ ꯄꯩꯁꯥꯗ ꯄꯨꯔꯒ ꯃꯤꯅ ꯄꯩꯁꯥ ꯁꯤꯡꯉꯣ ꯍꯥꯏꯔꯒ ꯅꯪ ꯄꯩꯁꯥꯗꯣ ꯁꯣꯏ ꯁꯤꯡꯒꯅꯤ ꯍꯥꯏꯔꯒꯕꯨ ꯌꯥꯕ꯭ꯔꯥꯕ? ꯑꯦꯀꯨꯔꯦꯁꯤ ꯑꯃ ꯍꯥꯏꯕ ꯉꯝꯒꯗꯕꯅꯦꯕ꯫ ꯁ꯭ꯋꯥꯏꯗꯤ ꯋꯤꯗꯤꯟ this ꯅꯠꯇ꯭ꯔꯒ ꯁ꯭ꯋꯥꯏꯐꯥꯎ ꯃꯅꯨꯡꯗ ꯑꯩꯈꯣꯏ ꯁꯤꯐꯥꯎ ꯄꯤꯅꯕ ꯍꯣꯠꯅꯅꯤ ꯍꯥꯏꯕꯅꯦꯕ꯫ ꯑꯗꯨꯗꯤ ꯆꯍꯤ 10 ꯂꯩꯔꯁꯨ, 20 ꯂꯩꯔꯁꯨ, 30 ꯂꯩꯔꯁꯨ ꯃꯤꯗꯨꯅ ꯁꯣꯝꯗ ꯉꯁꯤꯒꯤ ꯃꯤꯔꯣꯟꯁꯤ ꯂꯣꯏꯔꯀꯥꯟꯗ ꯄꯤꯕꯒꯤ ꯐꯤꯕꯝꯗꯨꯗꯤ ꯀꯩ ꯀꯥꯟꯒꯦꯕ? ꯊꯥ ꯑꯃꯒꯤ ꯃꯅꯨꯡꯗ ꯄꯤꯅꯤ, 2 ꯃꯅꯨꯡꯗ ꯄꯤꯅꯤ, 3 ꯃꯅꯨꯡꯗ ꯄꯤꯅꯤ, 5 ꯃꯅꯨꯡꯗ ꯍꯥꯏꯕ ꯃꯥꯅ ꯇꯥꯏꯝ ꯕꯥꯎꯟ ꯑꯃ ꯂꯩꯔꯒ ꯍꯥꯏꯕꯗꯤ ꯐꯩꯌꯦꯕ꯫ ꯖꯁꯇꯤꯁ ꯁꯣꯏꯗꯅ ꯄꯤꯒꯅꯤ ꯍꯥꯏꯕꯗꯨꯗꯤ ꯉꯁꯥꯏꯒꯤ ꯄꯩꯁꯥ ꯂꯟꯁꯣꯠꯄꯤꯅ ꯃꯤ ꯄꯩꯁꯥꯗ ꯅꯣꯏ ꯄꯩꯁꯥ ꯁꯣꯏ ꯁꯤꯡꯅꯤ ꯍꯥꯏꯕꯒꯨꯝꯕꯒꯤꯅꯦꯕ꯫ ꯑꯗꯨꯗ ꯁꯣꯝꯗ ꯁꯦꯟ ꯇꯣꯜꯂꯤꯕ, ꯁꯦꯟ ꯏꯟꯚꯦꯁ ꯇꯧꯔꯤꯕ ꯍꯥꯏꯒꯗ꯭ꯔꯥ, ꯁꯦꯟ ꯁꯥꯟꯗꯣꯛꯏꯕ ꯃꯤꯗꯣ, ꯑꯗꯨꯒꯤ ꯋꯥꯈꯜꯗꯗꯤ ꯁꯣꯏ ꯁꯤꯡꯅꯤ ꯍꯥꯏꯕꯁꯤꯗ ꯃꯤꯅ ꯄꯥꯝꯗꯣꯏꯁꯤ ꯅꯪ ꯀꯔꯝꯕ ꯃꯇꯝ ꯄꯤꯗꯣꯏꯅꯣ, ꯀꯃꯥꯏꯅ ꯇꯧꯕ ꯄꯤꯗꯣꯏꯅꯣ ꯍꯥꯏꯕꯗꯨ ꯈꯪꯕ ꯄꯥꯝꯕ꯫ ꯑꯗꯨꯃꯥꯏꯅ ꯑꯩꯈꯣꯏꯒꯤ ꯃꯤꯌꯥꯝꯅꯁꯨ ꯑꯁꯤꯒꯤ ꯀꯔꯝꯕ ꯃꯇꯝꯗ ꯄꯤꯗꯣꯏꯅꯣ ꯍꯥꯏꯕꯁꯦ ꯆꯤꯐ ꯃꯤꯅꯤꯁꯇꯔꯒꯤ ꯃꯥꯏꯀꯩꯗꯒꯤ ꯑꯩꯈꯣꯏꯗꯣ ꯈꯪꯕ ꯄꯥꯝꯃꯦ ꯍꯥꯏꯕꯁꯦ ꯑꯩ ꯁꯨꯃꯥꯏꯅ ꯇꯦꯟꯇꯛꯅ ꯑꯍꯥꯟꯕꯒꯤ ꯊꯝꯖꯈꯤꯒꯦꯕ꯫ ꯌꯥꯝ ꯅꯨꯡꯉꯥꯏꯖꯩ꯫ ꯁꯨꯒꯤ ꯄꯣꯠꯁꯤꯅꯤ, ꯑꯩꯈꯣꯏꯒꯤ ꯀꯔꯝꯍꯥꯏꯅ ꯀꯟꯇ꯭ꯔꯣꯜ ꯇꯧꯒꯅꯤ ꯍꯥꯏꯕꯒꯤ ꯃꯥꯒꯤ ꯃꯣꯅꯤꯇꯔꯤꯡ ꯀꯃꯤꯇꯤꯒꯤ ꯄꯣꯠꯁꯨ ꯂꯩꯔꯦ꯫ ꯑꯗꯨꯗꯨꯒ ꯃꯁꯤꯗꯩꯁꯤꯗ ꯖꯣꯏꯟ ꯃꯣꯅꯤꯇꯔꯤꯡꯁꯤꯒꯤ ꯃꯈꯥꯗ ꯔꯨꯜꯁꯤ, ꯒ꯭ꯔꯥꯎꯟ ꯔꯨꯜ ꯊꯨꯒꯥꯏꯔꯛ ꯇꯥꯔꯒꯗꯤ ꯑꯩꯈꯣꯏꯒꯤ ꯁ꯭ꯇꯦꯠꯅ ꯃꯁꯤ ꯑꯦꯕ꯭ꯔꯣꯒꯦꯠ ꯇꯧꯕ ꯌꯥꯏ ꯍꯥꯏꯕꯒꯤ ꯋꯥꯐꯝ ꯃꯌꯥꯝ ꯑꯃꯁꯨ ꯃꯗꯨꯒꯤ ꯀꯩꯅꯣꯗꯨꯗ, ꯑꯦꯒ꯭ꯔꯤꯃꯦꯟꯇꯨꯗ ꯃꯌꯥꯝ ꯑꯃ ꯌꯥꯎꯔꯤ꯫ ꯃꯁꯤ ꯄꯨꯝꯅꯃꯛꯁꯤꯕꯨ ꯑꯩꯈꯣꯏꯒꯤ ꯅꯥꯊꯩꯔꯝꯃꯤ ꯍꯥꯏꯔꯀꯥꯟꯗ ꯑꯩꯈꯣꯏꯒꯤ ꯀꯩꯅꯣꯅ, ꯆꯤꯐ ꯃꯤꯅꯤꯁꯇꯔꯅ ꯁꯨꯃꯥꯏꯅ ꯍꯥꯏꯔꯛꯏꯕ ꯄꯣꯠꯁꯤ, ꯁꯨꯁꯦ ꯔꯤꯚ꯭ꯌꯨ ꯇꯧꯕ ꯅꯠꯇ꯭ꯔꯒ ꯔꯤꯐꯣꯔꯝ ꯇꯧꯕ ꯅꯠꯇ꯭ꯔꯒ ꯃꯥꯒꯤ ꯑꯦꯒ꯭ꯔꯤꯃꯦꯟꯁꯦ ꯀꯛꯊꯠꯄ, ꯑꯁꯤꯒꯤ ꯄꯣꯠꯁꯤꯗ ꯈꯨꯠ ꯁꯨꯡꯊꯤꯡ ꯊꯤꯡꯖꯤꯟꯗꯅ ꯁ꯭ꯇꯦꯠ ꯁꯨꯡꯌꯥꯎ ꯌꯥꯎꯗꯅ ꯖꯁꯇꯤꯁ ꯗꯦꯂꯤꯚꯔ ꯇꯧꯒꯅꯤ, ꯄꯤꯁ ꯄꯨꯔꯛꯀꯅꯤ ꯍꯥꯏꯔꯤꯕ ꯄꯣꯠꯁꯤ ꯑꯣꯏꯊꯣꯛꯀꯗꯧꯔꯤꯕ꯭ꯔꯥ? ꯔꯦꯁꯄꯣꯟꯁꯤꯕꯤꯂꯤꯇꯤꯅ ꯑꯁꯣꯝꯗ ꯁꯤꯐ ꯇꯧꯊꯣꯛꯈ꯭ꯔꯦ, ꯇꯧꯒꯗꯕ ꯊꯕꯛꯇꯨꯗ ꯈꯨꯠ ꯊꯥꯗ꯭ꯔꯒ ꯖꯁꯇꯤꯁ ꯄꯨꯔꯛꯀꯅꯤꯅ ꯍꯥꯏꯔꯤꯕꯁꯤ ꯉꯥꯏꯍꯥꯛ ꯉꯥꯏꯍꯥꯛꯀꯤ ꯑꯣꯏꯅ ꯑꯩꯈꯣꯏꯒꯤ ꯍꯥꯏꯕ ꯌꯥꯅꯕ ꯍꯥꯏꯕ ꯑꯣꯏꯅ ꯂꯧꯗꯣꯔꯤꯕ꯭ꯔꯥ? ꯄꯣꯠ ꯑꯅꯤꯁꯤꯕꯨ ꯀꯃꯥꯏꯅ ꯌꯦꯡꯕ ꯌꯥꯒꯦ, ꯑꯣꯖꯥ? ꯑꯩꯈꯣꯏ ꯃꯅꯤꯄꯨꯔꯁꯤ ꯌꯨꯅꯤꯌꯟ ꯇꯦꯔꯤꯇꯣꯔꯤꯔ ꯁ꯭ꯇꯦꯠꯂ ꯍꯥꯏꯕꯁꯤ ꯍꯥꯟꯅ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯈꯪꯕꯤꯕ ꯑꯃ ꯆꯪꯉꯦꯕ꯫ ꯁꯤ ꯑꯩꯈꯣꯏ ꯃꯅꯤꯄꯨꯔꯁꯤ ꯁ꯭ꯇꯦꯠꯅꯤꯀꯣ꯫ ꯃꯥꯒꯤ ꯁ꯭ꯇꯦꯠꯀꯤ ꯐꯦꯗꯔꯦꯜ ꯁ꯭ꯇ꯭ꯔꯛꯆꯔ ꯂꯩꯗꯅ ꯐꯖꯅ ꯃꯥꯒꯤꯁꯨ ꯀꯥꯎꯟꯁꯤꯜ ꯑꯣꯐ ꯃꯤꯅꯤꯁꯇꯔ ꯂꯩꯗꯅ ꯐꯖꯅ ꯁꯦꯝꯖꯔꯤꯅꯦꯕ꯫ ꯁꯦꯟꯇꯔꯅ ꯈꯔ ꯍꯦꯟꯅ ꯗꯤꯜ ꯇꯧꯕꯗꯨ ꯅꯠꯇꯦꯕ꯫ ꯑꯗꯨꯒ ꯍꯧꯖꯤꯛꯀꯤ ꯁꯨꯒꯤ ꯃꯇꯥꯡꯗ ꯉꯥꯡꯉꯤꯕ, ꯁꯨꯒꯤꯗ ꯅꯠꯇꯦꯅꯦ, ꯑꯇꯩ ꯑꯇꯩ ꯉꯥꯡꯉꯤꯗꯣ ꯉꯔꯥꯡꯗ ꯂꯣꯏꯅꯃꯛ ꯐ꯭ꯂꯣꯞ ꯆꯠꯂꯤꯅꯦ꯫ ꯑꯩꯈꯣꯏꯒꯤ ꯀꯔꯤ NIAꯅ ꯃꯤ ꯐꯥꯕ ꯈꯣꯠꯄꯒꯤ ꯃꯇꯥꯡꯗ ꯍꯪꯉꯒ, ꯀꯦꯁ ꯃꯆꯥ ꯃꯆꯥꯗ ꯆꯦꯟꯅꯕ ꯃꯤꯗꯤ NIAꯅ ꯐꯥꯔꯣꯏ, ꯃꯄꯤ ꯃꯄꯤ ꯐꯥꯗꯣꯏꯅꯦ ꯀꯥꯏꯅ ꯌꯥꯝ ꯃꯥꯜꯂꯦꯕꯀꯣ꯫ ꯑꯔꯥꯝꯕꯥꯏꯒꯤ ꯅꯨꯃꯤꯠ ꯈꯔꯅꯤ ꯃꯃꯥꯡꯗ ꯐꯥꯈꯤꯕ ꯑꯉꯥꯡꯁꯤꯡꯗꯨꯗꯤ ꯀꯦꯁ ꯑꯆꯧ ꯑꯆꯧꯕꯗ ꯆꯦꯟꯅ ꯃꯄꯤ ꯃꯄꯤ ꯅꯠꯇꯦꯕ ꯐꯥꯏꯗꯣ꯫ ꯀꯦꯁ ꯃꯆꯥ ꯃꯆꯥꯗ ꯆꯦꯟꯅꯖꯕꯅꯦꯕ, ꯂꯩꯕꯥꯛ ꯋꯥꯊꯣꯛ ꯑꯣꯏꯔꯤꯗꯅꯀꯣ꯫ ꯏꯆꯥꯟꯅ ꯆꯥꯟꯗꯕ꯫ ꯁꯨꯁꯤ, ꯑꯩꯈꯣꯏ ꯁꯨꯁꯤ ꯁꯤꯗ ꯑꯩꯈꯣꯏꯅ ꯁꯨ ꯍꯥꯏꯔꯒ ꯑꯩꯈꯣꯏꯅ ꯑꯃꯨꯛ ꯑꯩꯈꯣꯏ ꯀꯩꯅꯣꯝꯃ ꯃꯌꯦꯛ ꯁꯦꯡꯕ ꯑꯃ ꯆꯪꯉꯤ꯫ ꯁꯨꯁꯤ ꯀꯨꯀꯤꯖꯣꯒ ꯑꯩꯈꯣꯏ ꯇꯧꯅꯕ ꯁꯨꯗꯨꯅꯤꯀꯣ, ꯁꯁꯄꯦꯟꯁꯟ ꯑꯣꯐ ꯑꯣꯄꯔꯦꯁꯟꯁꯦ꯫ ꯑꯁꯤꯒꯤ ꯀꯩꯅꯣꯁꯤ, ꯗꯤꯖꯤꯒꯅꯦꯇꯦꯗ ꯀꯦꯝꯁꯦ ꯀꯥꯏ ꯂꯩꯒꯦꯕ? ꯀꯅꯥꯅ ꯊꯝꯒꯦꯕ? ꯃꯅꯤꯄꯨꯔꯗ ꯂꯩꯕ ꯅꯠꯇ꯭ꯔꯣ? ꯃꯅꯤꯄꯨꯔ ꯒꯣꯔꯃꯦꯟꯅ, ꯃꯅꯤꯄꯨꯔ ꯒꯣꯔꯃꯦꯟꯒꯤ ꯅꯣꯂꯦꯖꯇ ꯄꯤ ꯅꯠꯇ꯭ꯔꯕ? ꯍꯥꯏꯗꯤ ꯑꯇꯣꯞꯄ ꯑꯩꯈꯣꯏꯒꯤ ꯀꯩꯅꯣ ꯇꯧꯕ ꯅꯠꯇꯦꯕ, ꯑꯩꯈꯣꯏꯒꯤ ꯏꯟꯗꯤꯌꯥ ꯒꯣꯔꯃꯦꯟꯅ ꯄꯪꯁꯥꯟ ꯁꯥꯟꯅꯔꯒ ꯁꯦꯝꯖꯤꯟꯕ ꯅꯠꯇꯦꯕ, ꯃꯅꯤꯄꯨꯔ ꯒꯣꯔꯃꯦꯟ ꯅꯣꯂꯦꯖ ꯂꯣꯏ ꯂꯩ ꯄꯤꯔꯤꯅꯦꯕ꯫ ꯁꯤꯒꯤ ꯁꯨꯁꯤꯗ ꯃꯣꯏꯒꯤ ꯍꯛ ꯈꯔ ꯂꯩꯅꯕꯒꯤꯗꯃꯛꯇ ꯅꯠꯇ꯭ꯔꯣ ꯃꯤꯒꯤ ꯍꯥꯟꯅ ꯑꯁꯥꯝ ꯔꯥꯏꯐꯜꯒ 2005ꯇ ꯇꯧꯅꯖꯔꯝꯕ ꯁꯨꯗꯨ 2008ꯇꯒꯤ ꯃꯅꯤꯄꯨꯔ ꯒꯣꯔꯃꯦꯟ ꯌꯥꯎꯔꯤꯅꯦꯕ꯫ ꯍꯥꯏꯗꯤ ꯃꯣꯏ ꯍꯛ ꯂꯩꯅꯕ ꯌꯥꯎꯔꯤꯅꯦꯕ꯫ ꯑꯩꯈꯣꯏꯅ, ꯃꯣꯏꯅ ꯑꯁꯥꯝ ꯔꯥꯏꯐꯜ ꯏꯍꯥꯟ ꯍꯥꯟꯕꯗ ꯀꯨꯀꯤ ꯖꯣꯒꯤ ꯂꯥꯜꯍꯧꯕ ꯂꯝꯍꯦꯟ ꯇꯨꯍꯦꯟ ꯃꯌꯥꯝꯁꯦ ꯂꯝ ꯍꯦꯜꯂꯛꯄꯗꯒꯤ ꯁ꯭ꯇꯦꯠ ꯐꯣꯔꯁꯁꯦ ꯃꯇꯝꯗꯨꯗ ꯃꯄꯥꯡꯒꯜ ꯌꯥꯝ ꯀꯜꯂꯤ, ꯇꯛꯈꯥꯏꯔꯦ꯫ ꯀꯣꯏꯇꯥꯟ ꯇꯥꯟꯅꯗ ꯑꯥꯏꯟꯒꯤ ꯑꯣꯏꯕ ꯂꯧꯈꯠꯐꯝ ꯊꯣꯛꯄ ꯊꯕꯛꯇꯣ ꯆꯞ ꯆꯞ ꯂꯧꯈꯠꯄ ꯃꯣꯏ ꯈꯥꯡ ꯂꯥꯛ ꯉꯝꯃꯛꯇꯦ, ꯃꯣꯏ ꯑꯁꯥꯝ ꯔꯥꯏꯐꯜ ꯆꯦꯟꯁꯤꯜꯂꯦꯕ꯫ ꯑꯁꯥꯝ ꯔꯥꯏꯐꯜꯗꯒꯤ ꯆꯦꯟꯁꯤꯜꯂꯦ, ꯑꯦꯁꯥꯏꯂꯝ ꯂꯧꯔꯒ ꯃꯣꯏꯒꯤ ꯈꯔ ꯐꯤꯕꯝ ꯐꯔꯕꯅ ꯁꯨꯁꯦ ꯇꯧꯕ ꯍꯧꯈꯤꯕꯅꯦꯕ꯫ ꯑꯗꯨꯗꯒꯤ ꯃꯣꯏ ꯀꯗꯔ ꯑꯃ ꯇꯧꯔꯒ ꯃꯣꯏꯒꯤ ꯑꯁꯥꯝ ꯔꯥꯏꯐꯜꯁꯦ ꯁꯤꯜ ꯑꯣꯏꯅ ꯁꯤꯖꯤꯟꯅꯈ꯭ꯔꯦ꯫ ꯑꯗꯨꯗꯤ ꯃꯣꯏ ꯃꯁꯥ ꯉꯥꯛꯊꯣꯛꯈ꯭ꯔꯦ, ꯑꯗꯨꯅ ꯌꯥꯔꯣꯏꯅ ꯁ꯭ꯇꯦꯠ ꯒꯣꯔꯃꯦꯟ ꯌꯥꯎꯁꯤꯜꯂꯒ 2008ꯇꯒꯤ ꯇꯧꯔꯛꯏꯅꯦꯕ꯫ ꯃꯣꯏꯁꯤ ꯀꯩꯅꯣ ꯇꯧꯕ ꯌꯥꯔꯣꯏꯅ, ꯑꯩꯈꯣꯏꯒꯤ ꯀꯥ ꯍꯦꯟꯕ ꯃꯣꯏ ꯃꯆꯠ ꯃꯣꯏ ꯇꯧꯅꯤꯡ ꯇꯧꯅꯤꯡꯕ ꯇꯧꯕ ꯌꯥꯔꯣꯏꯅ ꯑꯩꯈꯣꯏ ꯁ꯭ꯇꯦꯠ ꯒꯣꯔꯃꯦꯟꯁꯤ ꯌꯥꯎꯔꯛꯏꯅꯦꯕ꯫ ꯑꯗꯨꯒꯤ ꯍꯛꯇꯨꯃ ꯐꯪꯉꯛꯏꯅꯤꯀꯣ꯫ ꯑꯁꯤ NSCN-IMꯒ ꯚꯥꯔꯠ ꯁꯔꯀꯥꯔꯅ ꯇꯧꯕ ꯁꯤꯖꯐꯥꯌꯔꯗꯗꯤ ꯑꯩꯈꯣꯏ ꯁ꯭ꯇꯦꯠ ꯒꯣꯔꯃꯦꯟ ꯌꯥꯎꯖꯗꯦꯕ꯫ ꯀꯣ, ꯑꯁꯤꯗꯗꯤ ꯑꯩꯈꯣꯏꯅ ꯍꯛ ꯂꯩꯇꯦ ꯍꯥꯏꯕ ꯌꯥꯏꯕ꯫ ꯑꯗꯨꯕꯨ ꯃꯅꯤꯄꯨꯔꯒꯤ ꯇꯦꯔꯤꯇꯣꯔꯤꯗꯗꯤ NSCN-IMꯒꯤ ꯗꯤꯖꯤꯒꯅꯦꯇꯦꯗ ꯀꯦꯝꯞ ꯂꯩꯕ ꯌꯥꯔꯣꯏ ꯀꯥꯏꯅ ꯃꯃꯥꯡꯉꯩꯗ ꯌꯥꯝ ꯂꯥꯎꯅꯈꯤꯗꯣ꯫ ꯑꯩꯈꯣꯏ ꯁ꯭ꯇꯦꯠ ꯒꯣꯔꯃꯦꯟ ꯌꯥꯎꯗꯦ꯫ ꯑꯗꯒꯤ ꯀꯩꯅꯣ ꯃꯨꯏꯚꯥ, NSCN-IMꯒꯤ ꯖꯦꯅꯔꯦꯜ ꯁꯦꯀ꯭ꯔꯦꯇꯔꯤ ꯃꯨꯏꯚꯥ ꯃꯅꯤꯄꯨꯔ ꯆꯪꯕ, ꯃꯥꯎ ꯆꯪꯉꯛꯄꯗ ꯌꯥꯔꯣꯏ ꯀꯥꯏꯅ ꯑꯊꯤꯡꯕ ꯇꯧꯅꯈꯤꯗꯣ꯫ ꯃꯔꯝꯗꯤ ꯁ꯭ꯇꯦꯠ ꯒꯣꯔꯃꯦꯟ ꯌꯥꯎꯗꯦꯕ ꯑꯗꯨꯗꯤ꯫ ꯑꯗꯣ ꯁꯤꯗꯤ ꯌꯥꯎꯔꯤꯑꯕ ꯃꯣꯏ꯫ ꯁꯨꯒꯤ ꯇꯧꯅꯩꯁꯦ ꯌꯨꯅꯤꯌꯟ ꯄꯥꯝꯕꯩꯒ ꯇꯧꯅꯕ ꯁꯨꯗꯁꯨ ꯁ꯭ꯇꯦꯠ ꯒꯣꯔꯃꯦꯟ ꯌꯥꯎꯔꯤ, ꯀꯨꯀꯤ ꯖꯣꯒꯤ ꯂꯤꯂꯤ ꯂꯥꯜꯍꯧꯕꯁꯤꯡꯒ ꯇꯧꯅꯕ ꯁꯨꯗꯁꯨ ꯁ꯭ꯇꯦꯠ ꯒꯣꯔꯃꯦꯟ ꯌꯥꯎꯔꯤꯑꯕ꯫ ꯑꯗꯨ ꯁ꯭ꯇꯦꯠ ꯒꯣꯔꯃꯦꯟ ꯌꯥꯎꯗꯕ ꯅꯠꯇ꯭ꯔꯣ ꯃꯃꯥꯡꯗ 2000 ꯀꯩꯅꯣꯗ ꯑꯩꯈꯣꯏꯒꯤ 23ꯒꯤ ꯃꯥꯔꯆ 10ꯗ ꯁ꯭ꯇꯦꯠ ꯀꯦꯕꯤꯅꯦꯠꯅ ꯋꯥꯔꯦꯞ ꯑꯃ ꯂꯧꯔꯒ ꯑꯩꯈꯣꯏ ꯌꯨꯅꯥꯏꯇꯦꯗ ꯀꯨꯀꯤ, ꯀꯩꯅꯣꯒꯤ KNA, Kuki national army, ꯑꯗꯨꯒꯤ ꯄꯣꯂꯤꯇꯤꯀꯦꯜ ꯑꯣꯔꯒꯅꯥꯏꯖꯦꯁꯟꯅ KNO, PS ꯍꯥꯎꯀꯤꯞꯅ ꯆꯤꯌꯥꯔꯃꯦꯟ ꯑꯣꯏ, ꯃꯥ ꯃ꯭ꯌꯥꯟꯃꯥꯔ ꯃꯆꯥꯅꯤ꯫ ꯑꯗꯒꯤ ꯑꯃꯅ ꯍꯧꯖꯤꯛꯀꯤ ZRO, ꯖꯣꯃꯤ ꯔꯤꯌꯨꯅꯤꯐꯤꯀꯦꯁꯟ ꯑꯣꯔꯒꯅꯥꯏꯖꯦꯁꯟ, ꯃꯗꯨꯒꯤ ꯑꯥꯔꯝ ꯋꯤꯡꯅ ꯖꯣꯃꯤ ꯔꯤꯚꯣꯂꯨꯁꯅꯔꯤ ꯑꯥꯔꯃꯤ, ZRA꯫ ꯑꯗꯨꯒꯤ ꯀꯥꯡꯕꯨꯁꯤ ꯑꯗꯨꯅ ꯀꯩꯅꯣꯒꯤ ꯊꯥꯡꯍꯦꯟꯄꯥꯎ ꯒꯨꯏꯇꯦꯅ ꯆꯤꯌꯥꯔꯃꯦꯟ ꯑꯣꯏ, ꯃꯥ ꯍꯥꯟꯅ ꯃ꯭ꯌꯥꯟꯃꯥꯔꯗ MP ꯑꯣꯏꯔꯝꯕ ꯃꯤꯅꯤ꯫ ꯃꯕꯥꯅꯤꯁꯤ ꯃ꯭ꯌꯥꯟꯃꯥꯔ ꯃꯆꯥꯅꯤ꯫ ꯃ꯭ꯌꯥꯟꯃꯥꯔ ꯃꯆꯥ ꯑꯅꯤꯅ ꯂꯨꯆꯤꯡꯕ ZRO, ꯃꯥꯒꯤ ꯑꯥꯔꯝ ꯋꯤꯡꯅ ZRA, ꯑꯗꯨꯒ KNO, ꯃꯗꯨꯒꯤ ꯑꯥꯔꯝ ꯋꯤꯡꯅ KNAꯁꯦ, ꯃꯁꯤ ꯑꯅꯤꯁꯤꯗꯤ ꯑꯩꯈꯣꯏ ꯌꯥꯎꯔꯣꯏꯅ 10 ꯃꯥꯔꯆ 2023ꯗ ꯃꯅꯤꯄꯨꯔ ꯒꯣꯔꯃꯦꯟꯁꯦ ꯑꯗꯒꯤ ꯋꯤꯗ꯭ꯔꯣ ꯇꯧꯔꯤꯅꯦꯕ꯫ ꯑꯅꯤꯁꯤꯗꯤ, ꯑꯅꯤ ꯌꯥꯎꯔꯗꯤ, ꯑꯅꯤꯁꯤꯗꯤ ꯑꯩꯈꯣꯏ ꯇ꯭ꯔꯥꯏꯄꯥꯔꯇꯥꯏꯠ ꯇꯣꯛ ꯇꯧꯔꯁꯨ ꯑꯩꯈꯣꯏ ꯁꯤꯗꯗꯤ ꯌꯥꯎꯔꯣꯏ, ꯑꯅꯤꯁꯤ ꯌꯥꯎꯔꯣꯏ, ꯑꯩꯈꯣꯏ ꯋꯤꯗ꯭ꯔꯣ ꯇꯧꯋꯦ ꯇꯧꯔꯤꯅꯦꯕ꯫ ꯑꯗꯨꯒꯤ ꯃꯇꯨꯡꯗ ꯑꯃꯨꯛ ꯐꯦꯕ꯭ꯔꯨꯋꯥꯔꯤ 29, 2024ꯗ ꯁ꯭ꯇꯦꯠ ꯑꯦꯁꯦꯝꯕ꯭ꯂꯤꯗ, ꯃꯅꯤꯄꯨꯔꯒꯤ ꯑꯦꯁꯦꯝꯕ꯭ꯂꯤꯗ ꯋꯥꯔꯦꯞ ꯑꯃ ꯂꯧꯔꯒ ꯁꯨꯁꯤ ꯑꯦꯕ꯭ꯔꯣꯒꯦꯠ ꯇꯧꯕꯤꯔꯣ, ꯑꯩꯈꯣꯏ ꯁꯨꯁꯦ ꯃꯅꯤꯄꯨꯔꯗ ꯄ꯭ꯔꯣꯕ꯭ꯂꯦꯝ ꯌꯥꯝ ꯊꯣꯛꯑꯦ, ꯃꯤꯌꯥꯝꯅꯁꯨ ꯄꯥꯝꯗꯦ ꯍꯥꯏꯅ ꯃꯣꯏꯅ ꯑꯦꯁꯦꯝꯕ꯭ꯂꯤꯗ ꯔꯤꯖꯣꯂꯨꯁꯟ ꯑꯃ ꯂꯧꯔ ꯊꯥꯔꯤꯅꯦꯕ꯫ ꯌꯥꯎꯗꯅ ꯊꯥꯔꯤ ꯅꯠꯇ꯭ꯔꯕ ꯑꯗꯣ? ꯌꯥꯎꯗꯅ ꯇꯣꯛꯅꯔꯤ ꯅꯠꯇ꯭ꯔꯕ? ꯑꯩ ꯍꯥꯏꯗꯤ, ꯑꯗꯨꯒ ꯁꯨꯁꯤ ꯑꯩꯈꯣꯏꯒꯤ ꯁ꯭ꯇꯦꯠ ꯁꯕꯖꯦꯛ ꯅꯠꯇꯦ, ꯑꯗꯨ ꯊꯧꯗꯦ, ꯈꯪꯗꯦ, ꯎꯗꯦ꯫ ꯁ꯭ꯇꯦꯠ ꯁꯕꯖꯦꯛ ꯅꯠꯇꯦ ꯃꯤꯟꯁ ꯑꯩꯒꯤ ꯃꯔꯤ ꯂꯩꯅꯗꯦ, ꯑꯩ ꯈꯪꯗꯦ ꯍꯥꯏꯕꯅꯦꯕ꯫ ꯑꯁꯤ ꯁꯦꯟꯇꯔꯗ ꯇꯧꯖꯒꯗꯕꯅꯦ ꯍꯥꯏꯕ ꯅꯠꯇ꯭ꯔꯣ ꯑꯥꯔꯊꯗꯣ, ꯌꯥꯝ ꯁꯝꯅ ꯍꯥꯏꯔꯕꯗ? ꯁꯨꯃꯥꯏꯅ ꯉꯥꯡꯉꯤꯗꯣ, ꯑꯗꯨ ꯑꯣꯏꯇꯥꯔꯗꯤ ꯑꯩꯈꯣꯏ ꯌꯥꯝ ꯂꯨꯔꯛꯑꯦꯕ꯫ ꯉꯥꯡꯉꯤꯕ ꯄꯣꯏꯟꯠꯁꯤꯗ ꯑꯩꯈꯣꯏꯒꯤ ꯑꯣꯅꯔꯦꯕꯜ CM ꯑꯃꯅ ꯉꯥꯡꯉꯤꯔꯥ, ꯅꯠꯇ꯭ꯔꯒ ꯑꯩꯈꯣꯏꯒꯤ ꯇꯥꯃꯣ ꯋꯥꯏ ꯈꯦꯝꯆꯥꯟꯅ ꯉꯥꯡꯉꯤꯔꯥ ꯍꯥꯏꯕ ꯄꯣꯠ ꯑꯃ ꯂꯥꯛꯀꯗꯣꯔꯦ ꯃꯃꯩꯗꯗꯤ꯫ ꯃꯅꯥꯏ ꯑꯣꯏꯅ ꯃꯥꯒꯤ ꯃꯤ ꯑꯃ ꯑꯣꯏꯅ ꯉꯥꯡꯉꯤꯔꯥ, ꯅꯠꯇ꯭ꯔꯒ CM ꯑꯃ ꯑꯣꯏꯅ ꯉꯥꯡꯉꯤꯔꯥ ꯍꯥꯏꯕ ꯄꯣꯠꯇꯣ꯫ ꯍꯣꯏ, ꯃꯥꯅ ꯈꯔ ꯀꯣꯏ ꯆꯠꯂꯨꯕꯗ ꯈꯔ ꯅꯨꯡꯉꯥꯏꯔꯛꯄ ꯈꯣꯠꯄꯗꯒꯤ ꯁꯨꯝ ꯇꯧꯕꯗ ꯃꯁꯥ ꯔꯅꯥꯏ ꯑꯣꯏꯅ ꯉꯥꯡꯖꯕ ꯑꯣꯏꯔꯒꯗꯤ ꯈꯪꯗ꯭ꯔꯦꯀꯣ, ꯑꯗꯨꯅ ꯇꯣꯉꯥꯟꯕ ꯑꯃꯅꯦ꯫ ꯑꯗꯨꯅ ꯂꯩꯔꯛ ꯋꯥꯔꯤ, ꯍꯣꯇꯦꯜ ꯋꯥꯔꯤ ꯑꯣꯏꯖꯔꯁꯅꯣꯕ꯫ ꯂꯩꯕꯥꯛꯀꯤ ꯑꯣꯏꯅ ꯆꯤꯐ ꯃꯤꯅꯤꯁꯇꯔ ꯑꯃ ꯑꯣꯏꯅ ꯉꯥꯡꯕ ꯑꯣꯏꯇꯥꯔꯗꯤ ꯂꯩꯕꯥꯛꯀꯤ ꯂꯦꯚꯦꯜꯗ ꯅꯩꯅꯕ ꯃꯇꯝꯗ ꯌꯥꯝꯅ ꯑꯁꯤ ꯌꯥꯝ ꯅꯤꯡꯕ ꯀꯥꯏꯅꯤꯡꯉꯥꯏ ꯑꯣꯏ ꯍꯥꯏꯕꯅꯤꯗ ꯑꯩꯈꯣꯏꯅ ꯍꯥꯏꯖꯔꯤꯁꯦ꯫ ꯑꯗꯨꯒ ꯃꯤ ꯖꯁꯇꯤꯁꯀꯤ ꯄꯤꯔꯕ ꯍꯥꯏꯔꯦ, ꯅꯥꯒꯥ ꯇꯧ ꯍꯥꯠꯄꯒꯤ ꯅꯥꯟꯊꯣꯛꯈ꯭ꯔꯦ ꯍꯥꯏꯔꯦ ꯃꯥꯅ꯫ ꯑꯁꯨꯛꯄ ꯎꯃꯪꯒꯤ ꯅꯥꯟꯊꯣꯛꯈ꯭ꯔꯦ, ꯆꯠꯈ꯭ꯔꯦ, ꯇꯥꯟꯅꯕ ꯌꯥꯝ ꯋꯥꯏ ꯍꯥꯏꯔꯒꯗꯤ, ꯇꯥꯟꯅꯕ ꯋꯥꯏ, ꯅꯥꯟꯊꯣꯛꯈ꯭ꯔꯒꯗꯤ ꯀꯃꯥꯏꯅ ꯖꯁꯇꯤꯁ ꯄꯤꯗꯣꯏꯅꯣꯕ? ꯃꯥ ꯐꯥꯔꯦ, ꯀꯣꯔꯠꯇ ꯑꯩꯈꯣꯏ ꯊꯥꯒꯠꯂꯤ, ꯃꯥꯒꯤ ꯄꯤꯒꯗꯧꯕ ꯄꯦꯅꯥꯜꯇꯤꯒꯤ ꯗꯤꯒ꯭ꯔꯤꯗꯨꯗꯤ ꯀꯣꯔꯠꯅ ꯂꯦꯞꯄꯛꯀꯗꯕꯅꯤ, ꯖꯁꯇꯤꯁ ꯑꯣꯏꯅ ꯐꯪꯅꯤꯒ ꯍꯥꯏꯕ ꯅꯠꯇ꯭ꯔꯤ꯫ ꯑꯩꯈꯣꯏꯅ ꯐꯥꯔꯦ, ꯑꯩꯈꯣꯏ ꯈꯨꯠꯇ ꯂꯩꯔꯦ, ꯖꯦꯜꯗ ꯊꯝꯃꯤ, ꯅꯠꯇ꯭ꯔꯒ ꯖꯨꯗꯤꯁꯤꯌꯦꯜ ꯀꯁꯇꯗꯤ ꯊꯝꯃꯤ, ꯄꯨꯂꯤꯁ ꯀꯁꯇꯗꯤ ꯊꯝꯃꯤ, ꯑꯗꯨꯃꯥꯏꯅ ꯖꯁꯇꯤꯁ ꯄꯤꯔꯤꯅꯤ ꯍꯥꯏꯕ ꯅꯠꯇ꯭ꯔꯤꯑꯕ꯫ ꯑꯁꯨꯛꯄ ꯎꯃꯪꯗ ꯅꯥꯟꯊꯣꯛꯑ ꯆꯦꯟꯈ꯭ꯔꯦ, ꯃꯌꯥꯝꯅ ꯍꯥꯏꯔꯛꯄꯗꯒꯤ ꯃꯣꯏ ꯃꯉꯥ ꯃꯃꯤꯡ ꯄꯤꯔꯛꯄ ꯆꯦꯟꯈ꯭ꯔꯦ꯫ ꯆꯦꯟꯈ꯭ꯔꯗꯤ ꯀꯃꯥꯏꯅ ꯐꯥꯗꯣꯏꯅꯣꯕ? ꯃꯥ ꯐꯥ ꯉꯝꯃꯔꯣꯏ ꯍꯥꯏꯕꯒꯤ ꯏꯪꯒꯤꯠ ꯑꯃ ꯄꯤꯔꯤꯑꯕ꯫ ꯀꯣꯟꯅ ꯐꯥꯁꯨ ꯌꯥꯝ ꯀꯣꯟꯅ ꯐꯥꯗꯣꯔꯤꯑꯕ꯫ ꯑꯗꯨ ꯇꯥꯔꯗꯤ ꯃꯥꯅ ꯖꯁꯇꯤꯁ ꯄꯤꯅꯤ ꯍꯥꯏꯗꯨꯒ ꯃꯥꯅ ꯇꯝꯃꯛꯏꯕ ꯅꯦꯔꯦꯇꯤꯞꯁꯇꯣ, ꯋꯥꯔꯤ ꯄꯔꯤꯡꯗꯣ ꯆꯠꯊꯕꯗ ꯆꯨꯅꯕ꯭ꯔꯥ ꯌꯦꯡꯉꯣꯕ꯫ ꯑꯁꯨꯛꯄ ꯎꯃꯪꯗ ꯅꯥꯟꯊꯣꯛꯑ ꯆꯦꯟꯈ꯭ꯔꯦ, ꯖꯪꯒꯜꯒꯤ ꯑꯁꯣꯝꯗ ꯎꯃꯪꯗ ꯅꯥꯟꯊꯣꯛꯑ ꯆꯠꯈ꯭ꯔꯦ꯫ ꯑꯗꯨꯒ ꯀꯩꯅꯣ ꯇꯧꯔꯤ, ꯆꯠꯈ꯭ꯔꯦ, ꯑꯗꯨ ꯐꯥꯕꯁꯦ ꯑꯗꯨ ꯂꯨꯏ꯫ ꯁꯨꯃꯥꯏꯅ ꯆꯠꯈꯤꯕꯁꯤꯗꯤ ꯐꯥꯕꯁꯨ ꯂꯨꯏ ꯍꯥꯏꯔꯦꯕ꯫ ꯑꯗꯨ ꯖꯁꯇꯤꯁꯁꯨ ꯄꯤꯅꯤ ꯍꯥꯏꯔꯤꯑꯕ꯫ ꯑꯗꯨꯗꯤ ꯑꯗꯨ ꯋꯥꯔꯤ ꯑꯅꯤꯗꯨ ꯁꯝꯅꯗꯕ ꯄꯣꯠ ꯑꯃ ꯀꯩꯅꯣ ꯑꯣꯏꯔꯤꯑꯕ꯫ ꯑꯗꯨꯅ ꯑꯩꯈꯣꯏꯅ ꯈꯨꯠꯂꯥꯏ ꯐꯥꯒꯠꯄ ꯍꯧꯔꯦꯁꯨ ꯑꯃꯨꯛ ꯍꯥꯏꯀꯣ꯫ ꯈꯨꯠꯂꯥꯏꯁꯤ ꯀꯌꯥꯝ ꯐꯥꯒꯠꯇꯣꯏꯅꯣ? ꯒꯥꯔꯦꯟꯇꯤ ꯇꯧꯅꯁꯦꯕ, ꯉꯥꯡꯅꯁꯦꯕ꯫ ꯇꯝꯄꯥꯛꯇ ꯐꯥꯔꯤꯕ ꯈꯨꯠꯂꯥꯏꯁꯤꯒꯤ ꯁꯔꯨꯛ ꯇꯪꯈꯥꯏ ꯆꯤꯡꯗ ꯐꯥ ꯉꯝꯒꯗ꯭ꯔꯕ? ꯒꯥꯔꯦꯟꯇꯤ ꯇꯧꯅꯁꯦ꯫ ꯆꯤꯐ ꯃꯤꯅꯤꯁꯇꯔ ꯑꯣꯏꯒꯦ ꯀꯅꯥꯅꯣ, ꯃꯣꯏꯒꯤ ꯀꯥꯡꯕꯨꯗꯒꯤ ꯑꯃ ꯊꯣꯛꯄꯤꯔꯛꯀꯦ, ꯒꯥꯔꯦꯟꯇꯤ ꯀꯗꯥꯏꯋꯥꯏꯗꯣ ꯑꯃ ꯍꯦꯛꯇ ꯂꯦꯞꯅꯔꯒ ꯍꯦꯛꯇ ꯃꯌꯥꯝ ꯃꯥꯡꯗ ꯍꯦꯛꯇ ꯑꯩꯈꯣꯏ ꯇꯧꯅꯁꯦꯕ꯫ ꯑꯩꯈꯣꯏ ꯇꯝꯄꯥꯛꯇ ꯐꯥꯔꯤ ꯈꯨꯠꯂꯥꯏꯁꯤꯗꯒꯤ, ꯇꯝꯄꯥꯛꯇꯗꯤ ꯈꯨꯠꯂꯥꯏ ꯐꯥꯅꯤꯡꯉꯥꯏꯕꯨ ꯂꯩꯇ꯭ꯔꯦ ꯀꯩꯅꯣ꯫ ꯆꯤꯡꯗꯒꯤ ꯌꯥꯝ ꯂꯩꯗ, ꯆꯤꯡꯗ ꯍꯧꯖꯤꯛ ꯀꯨꯀꯤ ꯖꯣꯁꯤꯡꯅ 10,000 ꯄ꯭ꯂꯁ ꯈꯨꯠꯂꯥꯏ ꯑꯣꯇꯣꯃꯦꯇꯤꯛ ꯔꯥꯏꯐꯜ ꯄꯥꯏꯌꯦꯕ꯫ ꯃꯣꯏꯒꯤ ꯀꯦꯗꯔ ꯃꯁꯤꯡꯗꯤ at the time of signing ꯁꯨꯗꯗꯤ 2000 ꯁꯝꯊꯤꯡꯗꯅꯦꯕ ꯂꯩꯁꯦ ꯃꯣꯏꯒꯤ ꯀꯦꯗꯔ ꯃꯁꯤꯡꯁꯦ꯫ ꯑꯗꯨ ꯑꯣꯇꯣꯃꯦꯇꯤꯛ ꯔꯥꯏꯐꯜꯁꯤ, ꯑꯩꯈꯣꯏ ꯑꯣꯇꯣꯃꯦꯇꯤꯛ ꯔꯥꯏꯐꯜ ꯍꯥꯏꯒꯗ꯭ꯔꯥ, ꯑꯣꯇꯣꯃꯦꯇꯤꯛ ꯅꯣꯡꯃꯩꯁꯤꯡ ꯈꯨꯠꯁꯨ ꯈꯨꯠꯂꯥꯏ ꯃꯌꯥꯝꯁꯦ, ꯕꯣꯝ ꯀꯥꯞꯅꯕ ꯈꯣꯠꯅꯕ ꯂꯣꯏ ꯁꯨꯔꯀꯥꯟꯗ 10,000 ꯄ꯭ꯂꯁ ꯂꯩꯌꯦꯕ꯫ ꯑꯗꯩ ꯀꯌꯥꯝ ꯐꯥꯗꯣꯏꯅꯣꯕ? ꯀꯌꯥꯝ ꯐꯥ ꯉꯝꯗꯣꯏꯗꯣꯏꯅꯣ? ꯑꯗꯩ ꯑꯃꯨꯛ ꯋꯥꯟ ꯁ꯭ꯇꯣꯛꯇ ꯀꯌꯥꯒ ꯐꯥ ꯉꯝꯗꯣꯏꯅꯣ? 50ꯒ ꯐꯥꯕ, 40ꯒ ꯐꯥꯕ ꯉꯝꯗꯣꯏꯔꯤꯕ꯭ꯔꯥ? ꯑꯅꯤ ꯑꯍꯨꯝ ꯑꯇꯦꯛ ꯑꯀꯥꯏ ꯈꯔ ꯐꯥꯔ ꯇꯧꯔꯒ ꯊꯕꯛ ꯐꯕ ꯑꯦꯆꯤꯞꯃꯦꯟ ꯇꯧꯕꯒꯤ ꯄꯣꯠꯇꯣ ꯑꯗꯨ ꯀꯥꯟꯗꯦ꯫ ꯑꯗ ꯆꯤꯡꯗ ꯀꯌꯥꯝ ꯐꯥ ꯉꯝꯗꯣꯏꯅꯣ? ꯈꯨꯠꯂꯥꯏ ꯐꯥꯕ ꯍꯧꯔꯦꯒ ꯍꯥꯏꯁꯦ꯫ ꯁꯤꯒꯨꯝꯕ ꯋꯥꯔꯤ ꯃꯌꯥꯝꯁꯤꯅ ꯃꯌꯥꯝꯗ ꯁꯥꯎꯍꯟꯕ, ꯃꯌꯥꯝꯗ ꯀꯩꯅꯣ ꯇꯧꯕꯒꯤ, ꯑꯩꯈꯣꯏꯒꯤ ꯃꯤꯉꯣꯟꯗ ꯏ ꯍꯥꯞꯄ ꯍꯥꯏꯇꯥꯔꯦ, ꯃꯌꯥꯝꯗ ꯍꯦꯟꯅ ꯁꯥꯎꯅꯤꯡꯅꯕꯒꯤ ꯋꯥꯐꯝ ꯑꯃ ꯁꯨꯝ ꯍꯦꯛ ꯇꯧꯕꯒꯤ ꯄꯣꯠ ꯑꯃ ꯂꯩꯌꯦꯅ ꯈꯜꯂꯦꯕ꯫ ꯑꯗꯨꯅ ꯑꯩꯈꯣꯏꯅ ꯍꯥꯏꯖꯔꯤꯁꯦ, ꯒꯣꯔꯃꯦꯟ ꯑꯃ ꯑꯣꯏꯇꯥꯔꯒꯗꯤ ꯒꯣꯔꯃꯦꯟꯒꯤ ꯃꯌꯥꯝ ꯀꯂꯦꯛꯇꯤꯞ ꯗꯤꯁꯤꯖꯟ ꯂꯧꯕꯤꯔꯒ ꯃꯣꯏꯅ ꯐꯖꯅ ꯋꯥꯔꯤꯗꯨ ꯐꯖ ꯐꯖꯅ ꯃꯣꯏꯒꯤ ꯀꯃꯥꯏꯅ ꯉꯥꯡꯕ ꯉꯥꯡꯗꯕ ꯈꯤꯇꯪ ꯇꯥꯊꯣꯛ ꯇꯥꯁꯤꯟ ꯇꯧꯔꯒ ꯑꯩꯈꯣꯏ ꯉꯥꯡꯍꯟꯖꯅꯤꯡꯉꯦꯕ꯫ ꯒꯣꯔꯃꯦꯟ ꯑꯁꯤ ꯃꯣꯏꯅ ꯑꯩꯈꯣꯏ ꯃꯌꯥꯝꯒꯤ ꯇꯨꯡꯒꯤ ꯂꯥꯏꯕꯛ ꯂꯦꯞꯇꯣꯏꯅꯦꯕ, ꯃꯤꯌꯥꯝꯒꯤ ꯀꯩꯅꯣꯁꯤ ꯃꯣꯏꯅ ꯆꯤꯡꯗꯣꯔꯤꯕꯅꯦꯕ꯫ ꯃꯤꯌꯥꯝꯁꯦ ꯐꯩꯅ ꯐꯩꯅ ꯁꯨꯝ ꯆꯤꯡꯉꯒ, ꯁꯨꯝ ꯉꯥꯡꯉꯒ, ꯅꯨꯡꯇꯤꯒꯤ ꯍꯦꯛ ꯗꯦ 1ꯗꯒꯤ ꯍꯧꯖꯤꯛ ꯐꯥꯎꯗ ꯑꯣꯅꯔꯦꯕꯜ ꯆꯤꯐ ꯃꯤꯅꯤꯁꯇꯔꯅ ꯇꯧꯔꯛꯄ ꯊꯕꯛꯁꯤꯡꯁꯤꯒꯤ ꯃꯇꯥꯡꯗ ꯀ꯭ꯔꯤꯇꯤꯁꯤꯖꯝ ꯑꯣꯏꯅ ꯑꯩꯈꯣꯏꯒꯤ ꯇꯤꯚꯤ ꯗꯤꯁꯀꯁꯟ ꯃꯌꯥꯝꯗꯁꯨ ꯉꯥꯡꯉꯤꯕ ꯑꯩꯈꯣꯏ ꯃꯌꯥꯝꯁꯨ, ꯄꯦꯅꯦꯂꯤꯁ ꯃꯌꯥꯝꯁꯨ ꯁꯨꯝ ꯅꯩꯅꯕꯔꯣꯝꯗ ꯁꯨꯝ ꯑꯩꯈꯣꯏ ꯆꯠꯂꯛꯏꯁꯦ꯫ ꯀꯔꯤꯒꯤꯅꯣ ꯑꯩꯈꯣꯏ ꯂꯅꯥꯏ ꯑꯣꯏꯅ ꯃꯉꯣꯟꯗ ꯀꯩꯁꯨ ꯅꯨꯡꯉꯥꯏꯇꯕ ꯂꯩꯖꯗꯦꯕ꯫ ꯍꯥꯏꯗꯤ ꯃꯥꯒꯤ ꯄꯪꯆꯠꯇꯨꯅ ꯑꯩꯈꯣꯏ ꯃꯌꯥꯝ ꯁꯨꯝ ꯅꯩꯅꯕꯅꯦ꯫ ꯑꯩꯈꯣꯏ ꯈꯛꯇꯒꯤ ꯋꯥꯁꯨ ꯅꯠꯇꯦ, ꯑꯌꯥꯝꯕꯅ ꯇꯧꯔꯤꯁꯦ꯫ ꯇꯤꯚꯤ ꯆꯦꯅꯦꯜꯁꯤꯡꯁꯤꯁꯨ ꯑꯁꯨꯝ ꯁꯨꯝ ꯑꯃ ꯉꯥꯡꯉꯤ ꯁꯣꯏ, ꯑꯃ ꯉꯥꯡꯉꯤ ꯁꯣꯏ, ꯈꯣꯡꯆꯠ ꯑꯃ ꯇꯧꯏ ꯁꯣꯏ, ꯑꯃ ꯇꯧꯏ ꯁꯣꯏ, ꯁꯨꯝ ꯁꯣꯏꯕꯗꯨꯅ ꯃꯔꯝ ꯑꯣꯏꯔꯒ ꯍꯧꯖꯤꯛꯐꯥꯎꯗ ꯌꯦꯡꯕꯤꯔꯣ, ꯍꯦꯛ ꯗꯦ 1 ꯑꯩꯈꯣꯏꯒꯤ ꯐꯦꯕ꯭ꯔꯨꯋꯥꯔꯤ 4ꯗꯒꯤ ꯉꯁꯤ ꯐꯥꯎꯗ ꯆꯠꯊꯔꯤꯕ ꯇꯣꯄꯤꯛ ꯗꯤꯁꯀꯁꯟ ꯃꯌꯥꯝꯁꯤ ꯑꯌꯥꯝꯕꯅ ꯑꯩꯈꯣꯏꯒꯤ ꯑꯣꯅꯔꯦꯕꯜ ꯆꯤꯐ ꯃꯤꯅꯤꯁꯇꯔꯒꯤ ꯑꯁꯣꯏ ꯑꯔꯥꯞꯁꯤ ꯌꯥꯝ ꯌꯥꯎꯕꯅꯦꯕ꯫ ꯃꯥꯒꯤ ꯃꯇꯝꯗ ꯊꯣꯛꯄ ꯃꯌꯥꯝꯁꯦ ꯑꯌꯥꯝꯕ ꯑꯁꯤ ꯃꯥꯒꯤ ꯀꯟꯁꯔꯟ ꯑꯣꯏꯕ, ꯃꯥꯒꯤꯗꯤ ꯃꯥꯒꯤ ꯂꯅꯥꯏ ꯑꯣꯏꯕ ꯋꯥꯐꯝꯗ ꯃꯌꯥꯝꯅ ꯍꯦꯟꯅ ꯉꯥꯡꯉꯤ ꯈꯣꯠꯂꯦꯒ ꯅꯨꯡꯉꯥꯏꯇꯕꯁꯨ ꯌꯥꯎꯔꯝꯕ ꯌꯥꯏꯀꯣ꯫ ꯁꯤꯒꯨꯝꯕ ꯋꯥꯐꯝ ꯑꯃ ꯊꯣꯛꯏꯁꯦ ꯀꯔꯤꯒꯤꯅꯣ? ꯃꯥꯒꯤ ꯀꯦꯕꯤꯅꯦꯠ ꯀꯂꯤꯛꯁꯤꯡꯅ ꯀꯔꯤ ꯀꯔꯤ ꯗꯤꯁꯤꯖꯟ ꯂꯧꯔꯒ ꯇꯧꯔꯤꯕꯅꯣ? ꯉꯥꯡꯉꯤ ꯄꯨꯝꯅꯃꯛ ꯃꯔꯅꯥꯏꯔꯥ ꯅꯠꯇ꯭ꯔꯒ ꯃꯣꯏ ꯒꯣꯔꯃꯦꯟꯒꯤ ꯀꯦꯕꯤꯅꯦꯠ ꯀꯂꯤꯛꯀꯤ ꯗꯤꯁꯤꯖꯟꯂ ꯅꯠꯇ꯭ꯔꯒ ꯃꯣꯏ ꯄꯥꯔꯇꯤꯒꯤ ꯗꯤꯁꯤꯖꯟꯂ ꯍꯥꯏꯕꯁꯨ ꯆꯌꯦꯠꯅꯕ ꯄꯣꯠ ꯑꯃ ꯂꯩꯌꯦꯕ꯫ ꯑꯗꯨꯗꯨꯅ ꯑꯣꯏꯊꯣꯛꯑꯣꯏꯗꯕ ꯋꯥꯁꯦ, ꯑꯣꯏꯊꯣꯛꯑꯣꯏꯗꯕ ꯋꯥ ꯉꯥꯡꯕ, ꯃꯥꯗ ꯁꯦꯜꯐ ꯀꯟꯇ꯭ꯔꯥꯗꯤꯛ ꯇꯧꯕ ꯋꯥꯁꯦ ꯃꯌꯥꯝ ꯑꯃ ꯃꯊꯪ ꯃꯊꯪ ꯉꯥꯡꯕꯁꯤꯅ ꯃꯅꯤꯄꯨꯔꯒꯤ ꯃꯤꯌꯥꯝꯅꯗꯤ ꯍꯧꯖꯤꯛ ꯌꯥꯝꯅ ꯋꯥꯈꯜꯁꯤ ꯌꯥꯝ ꯂꯥꯡꯇꯛꯅꯕ ꯐꯤꯕꯝ ꯂꯩꯔꯦ꯫ ꯑꯃꯗꯤ ꯆꯤꯐ ꯃꯤꯅꯤꯁꯇꯔ ꯑꯃꯅ ꯍꯥꯏꯐꯦꯠ ꯍꯥꯏꯒꯦ ꯌꯥꯎꯅ ꯍꯥꯏꯕꯁꯨ ꯃꯥꯜꯂꯤꯀꯣ ꯃꯥꯏꯗꯣ꯫ ꯁꯣꯏꯕꯗꯒꯤ ꯍꯥꯏꯕꯒ ꯅꯠꯇꯕ, ꯍꯥꯏꯒꯦ ꯌꯥꯎ ꯍꯥꯏꯕꯒꯤ ꯃꯌꯥꯝꯅꯒ ꯍꯪꯉꯛꯄꯗ ꯃꯥꯅ ꯇꯛ ꯇꯛꯀ ꯈꯨꯝꯃꯒ ꯀꯥꯎꯟꯇꯔꯒꯤ ꯃꯑꯣꯡꯗꯒ ꯇꯧꯕꯒꯤ ꯃꯑꯣꯡꯗ ꯌꯥꯝ ꯀꯟ ꯀꯟꯅ ꯍꯥꯏꯔꯤꯑꯕ꯫ ꯑꯗꯨꯗꯨꯅ ꯍꯧꯖꯤꯛ ꯖꯁꯇꯤꯁꯁꯨ ꯄꯥꯛ ꯐꯪꯉꯣꯏ꯫ ꯖꯁꯇꯤꯁ ꯐꯪꯉꯦ ꯍꯥꯏꯁꯦ ꯃꯇꯝ ꯑꯁꯤ ꯑꯇꯦꯟꯕ ꯃꯇꯝ ꯃꯅꯨꯡꯗ ꯐꯪꯉꯣꯏ꯫ ꯑꯗꯨꯒ ꯃꯤ ꯐꯥꯕꯁꯨ ꯉꯝꯃꯣꯏ꯫ ꯍꯧꯖꯤꯛ ꯃꯥꯅ ꯍꯥꯏꯖꯔꯦ, ꯃꯥ ꯃꯁꯥꯅꯁꯨ ꯉꯝꯃꯣꯏ ꯍꯥꯏꯖꯔꯦꯀꯣ꯫ ꯆꯤꯐ ꯃꯤꯅꯤꯁꯇꯔꯅ ꯐꯥꯕ ꯉꯝꯃꯣꯏ ꯍꯥꯏꯔꯒ ꯀꯅꯥꯅꯅꯣ ꯐꯥ ꯉꯝꯗꯣꯏꯁꯤꯕꯣ? ꯆꯤꯐ ꯃꯤꯅꯤꯁꯇꯔꯁꯤ ꯈ꯭ꯋꯥꯏ ꯃꯀꯣꯛꯅꯤ ꯑꯩꯈꯣꯏ ꯁꯤꯒꯤꯗꯤꯀꯣ, ꯇꯧꯕ ꯊꯕꯛ ꯇꯧꯕꯗꯒꯤ꯫ ꯃꯥꯅ ꯉꯝꯃꯣꯏꯗꯕꯒꯤ ꯄꯤꯡꯒꯤꯗꯃꯛ ꯃꯉꯣꯟꯗ ꯅꯦꯒꯦꯇꯤꯚ ꯐꯤꯂꯤꯡ ꯑꯃ ꯂꯩꯔꯦꯕ, ꯐꯥꯕ ꯉꯝꯃꯔꯣꯏ, ꯎꯃꯪ ꯑꯃ ꯅꯥꯟꯊꯣꯛꯈ꯭ꯔꯦ꯫ ꯑꯗꯨꯒ ꯖꯁꯇꯤꯁ ꯄꯤꯅ ꯏꯁꯝ ꯁꯝꯅꯗꯕ ꯄꯣꯠ ꯃꯌꯥꯝꯁꯦ ꯂꯩꯔꯦ꯫ ꯑꯗꯨꯒ ꯈꯨꯠꯂꯥꯏ ꯐꯥꯒꯠꯄ ꯍꯧꯔꯦ ꯍꯥꯏꯕꯁꯦ ꯆꯤꯡꯗꯒꯤ ꯀꯌꯥꯝ ꯐꯥ ꯉꯝꯗꯣꯏꯅꯣꯕ? ꯀꯔꯤ ꯃꯇꯤꯛ ꯂꯩꯗꯅ ꯐꯥ ꯉꯝꯗꯣꯏꯅꯣ? ꯑꯩꯈꯣꯏ ꯍꯥꯏꯕꯤꯔꯝꯒꯦꯕ꯫ ꯀꯔꯤ ꯃꯇꯤꯛ ꯂꯩꯖꯗꯅ ꯃꯣꯏꯅ ꯀꯔꯤꯕꯨ ꯉꯝꯖꯗꯅ ꯆꯤꯡꯗ ꯀꯔꯤꯐꯥꯎ ꯆꯠꯄ ꯐꯥꯎꯗ ꯃꯅꯤꯡ ꯇꯝ ꯆꯠꯄ ꯉꯝꯗꯅ ꯀꯃꯥꯏꯅ ꯈꯨꯠꯂꯥꯏ ꯄꯥꯏꯔ ꯆꯠ ꯉꯝꯗꯣꯏꯅꯣ ꯃꯤ? ꯆꯠꯄ ꯐꯥꯎꯗ ꯁꯣꯔ ꯆꯅꯤꯡ ꯇꯥꯅ ꯍꯣꯜꯂꯒ ꯃꯌꯥꯝꯁꯦ ꯆꯠꯄ ꯉꯝꯗ꯭ꯔꯦ꯫ ꯃꯅꯤꯄꯨꯔ ꯁ꯭ꯇꯦꯠ ꯐꯣꯔꯁꯁꯨ ꯃꯇꯤꯡ ꯆꯤꯡꯗ ꯃꯊꯧ ꯐꯖꯅ ꯇꯧꯍꯟꯕ ꯉꯝꯗ꯭ꯔꯕꯅꯦꯕ꯫ ꯁ꯭ꯇꯦꯠ ꯐꯣꯔꯁꯁꯦ ꯅꯣꯡꯃꯩ ꯐꯥꯗꯣꯛ ꯐꯥꯖꯤꯟ ꯇꯧꯕ ꯊꯋꯥꯏ ꯌꯥꯎꯒꯗꯕ ꯁ꯭ꯇꯦꯠ ꯐꯣꯔꯁꯁꯤꯡꯁꯦ ꯆꯤꯡꯗ ꯃꯅꯤꯡ ꯇꯝ ꯊꯕꯛ ꯇꯧꯗ꯭ꯔꯦꯕ꯫ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯗꯨꯗꯤ ꯆꯤꯡꯗ ꯑꯦꯛꯇꯤꯚ ꯁꯨꯡꯑꯣꯏ ꯑꯣꯏꯔꯣꯏ꯫ ꯍꯥꯏꯕꯗꯤ ꯃꯣꯏꯒꯤ ꯔꯤꯂꯦꯁꯟ ꯐꯩ ꯍꯥꯏꯕꯁꯦ ꯑꯩꯈꯣꯏ ꯍꯥꯟꯅꯗꯩ ꯍꯥꯏꯅ ꯂꯥꯛꯑꯝꯃꯤꯗꯅ꯫ ꯑꯗꯨꯅ ꯈꯨꯠꯂꯥꯏꯁꯦ ꯀꯌꯥꯝ ꯐꯥꯗꯣꯏꯅꯣ ꯍꯥꯏꯕ ꯋꯥꯐꯝ ꯑꯃ ꯂꯩꯌꯦꯕ꯫ ꯑꯗꯨꯅ ꯇꯝꯄꯥꯛꯇꯗ ꯅꯩꯒꯗꯕ, ꯇꯝꯄꯥꯛꯇꯗ ꯑꯣꯟꯊꯔꯛꯀꯗꯕ ꯀꯥꯡꯕꯨꯗꯣ, ꯃꯗꯨꯒꯤ ꯋꯥꯐꯝꯅꯤ꯫ ꯑꯥꯗ ꯀꯣꯕ꯭ꯔꯥꯒ ꯂꯥꯛꯏꯗꯣ ꯆꯤꯡꯗ ꯀꯩꯝ ꯇꯧ ꯉꯝꯗꯦꯗꯅ꯫ ꯑꯩ ꯍꯥꯟꯅꯁꯨ ꯑꯇꯣꯞꯄ ꯐꯣꯔꯝꯗ ꯀꯩ ꯍꯥꯏꯖꯕ, ꯌꯥꯝ ꯁꯣꯜꯂꯤꯗꯅ꯫ ꯇꯝꯄꯥꯛꯇꯗꯤ ꯃꯣꯏ ꯂꯥꯏ ꯁꯥꯔꯛꯀꯗꯣꯏꯅꯤ, ꯌꯥꯝ ꯀꯜꯂꯛꯀꯗꯣꯏꯅꯤ ꯃꯣꯏ ꯃꯄꯥꯡꯒꯜ꯫ ꯀꯔꯤꯒꯤꯅꯣ ꯍꯥꯏ ꯀꯥꯟꯗ ꯃꯣꯏꯒꯤ ꯃꯊꯧꯗꯣ ꯁꯤꯗ ꯇꯧꯅꯕꯒꯤ ꯑꯥꯗꯒꯤ ꯈꯜꯂꯒ ꯊꯥꯔꯛꯈ꯭ꯔꯕꯅꯦꯕ꯫ ꯑꯗꯨꯅ ꯑꯣꯅꯔꯦꯕꯜ ꯆꯤꯐ ꯃꯤꯅꯤꯁꯇꯔꯅ ꯑꯩꯈꯣꯏꯅ ꯍꯥꯏꯖꯩꯁꯦ, ꯃꯌꯥꯝꯒꯤ ꯂꯩꯕꯥꯛꯀꯤ ꯏꯟꯇꯔꯦꯁꯇ ꯋꯥ ꯉꯥꯡꯕꯤꯌꯨ꯫ ꯂꯩꯕꯥꯛ ꯃꯤꯌꯥꯝꯅ ꯃꯥꯒꯤ ꯈꯣꯟꯖꯦꯜ ꯑꯃ ꯊꯥꯔꯒ ꯄꯣꯊꯥꯗꯣꯏꯅꯤ, ꯃꯥꯒꯤ ꯈꯣꯟꯖꯦꯜ ꯑꯃ ꯇꯥꯔꯒ ꯋꯥꯈꯜ ꯆꯥꯎꯊꯣꯛꯇꯣꯏꯅꯤ꯫ ꯃꯥꯒꯤ ꯊꯝꯃꯛꯄ ꯄꯣꯂꯤꯁꯤ ꯑꯃ, ꯃꯥꯒꯤ ꯋꯥꯐꯝ ꯑꯃ ꯐꯣꯡꯗꯣꯛꯄꯗ ꯃꯌꯥꯝꯒꯤ ꯇꯨꯡꯒꯤ ꯑꯋꯥꯕ ꯀꯌꯥ ꯀꯥꯎꯔꯒ ꯇꯨꯡꯒꯤ ꯑꯩꯈꯣꯏꯒꯤ ꯄꯨꯟꯁꯤꯒꯤ ꯃꯉꯥꯜ ꯑꯃ ꯑꯣꯏꯔꯒ ꯆꯠꯂꯒꯗꯣꯏꯅꯦꯕ꯫ ꯑꯗꯨꯅ ꯋꯥ ꯉꯥꯡꯕ ꯃꯇꯝꯗ ꯆꯦꯛꯁꯤꯟꯕꯤꯌꯨ, ꯑꯗꯨꯒ ꯌꯥꯝꯅ ꯍꯩꯁꯤꯡꯅ ꯊꯕꯛ ꯇꯧꯕꯤꯌꯨ ꯍꯥꯏꯕ ꯋꯥꯐꯝꯗꯣ ꯑꯩ ꯑꯗꯨꯃꯥꯏꯅ ꯊꯝꯖꯔꯒꯦ꯫ ꯑꯣꯀꯦ, ꯑꯣꯖꯥ꯫ ꯌꯥꯝ ꯐꯖꯅ ꯊꯝꯕꯤꯔꯦ ꯑꯣꯖꯥꯅ꯫ ꯍꯧꯖꯤꯛꯀꯤ ꯑꯩꯈꯣꯏꯒꯤ ꯆꯤꯐ ꯃꯤꯅꯤꯁꯇꯔꯒꯤ ꯁ꯭ꯇꯦꯠꯃꯦꯟꯁꯤꯗꯩꯗ ꯑꯩꯈꯣꯏꯒꯤ ꯁꯨꯒꯤ ꯗꯥꯏꯇꯁꯤꯅ ꯂꯧꯔꯔꯣꯏ ꯍꯥꯏꯕ, ꯂꯧꯕ ꯉꯝꯃꯣꯏ ꯍꯥꯏꯕ, ꯃꯥꯒꯤ ꯗꯥꯏꯇ, ꯃꯥꯒꯤ ꯀꯩꯅꯣꯗ, ꯁ꯭ꯇꯦꯠ ꯁꯕꯖꯦꯛꯀ ꯂꯩꯇ꯭ꯔꯦ ꯍꯥꯏꯕ, ꯑꯗꯨꯒ ꯁꯣꯝꯅ ꯖꯁꯇꯤꯁ ꯄꯤꯅꯤ ꯍꯥꯏꯕ꯫ ꯑꯗꯨ ꯑꯣꯏꯇꯥꯔꯒꯗꯤ ꯁ꯭ꯋꯥꯏ ꯃꯇꯥꯡꯒꯤꯗ ꯁꯝꯅꯗꯕ ꯄꯣꯠ ꯑꯃꯈꯛ ꯂꯩꯔꯦ ꯍꯥꯏꯕ ꯋꯥꯐꯝꯁꯨ ꯂꯩ꯫ ꯑꯗꯨꯒ ꯉꯝꯍꯧꯗꯅ ꯅꯥꯟꯊꯣꯛꯈ꯭ꯔꯕ ꯄꯣꯠꯇꯨ ꯑꯩꯈꯣꯏ ꯖꯁꯇꯤꯁꯁꯦ ꯄꯤꯕꯗ ꯃꯇꯝ ꯁꯥꯡꯅ ꯆꯪꯕ ꯅꯠꯇ꯭ꯔꯒ ꯑꯩꯈꯣꯏ ꯋꯥꯒꯗꯕꯒꯤ ꯄꯣꯠꯁꯤꯃꯗꯤ ꯂꯩꯅꯤ ꯍꯥꯏꯕ ꯄꯣꯠꯁꯤꯃꯁꯨ ꯂꯩꯔꯦ꯫ ꯑꯗꯨ ꯑꯣꯏꯇꯥꯔꯒꯗꯤ ꯋꯥꯏꯜ ꯒꯤꯚꯤꯡ ꯁ꯭ꯇꯦꯠꯃꯦꯟ, ꯁ꯭ꯇꯦꯠꯃꯦꯟ ꯄꯤꯕ ꯃꯇꯝꯗ ꯑꯩꯈꯣꯏꯒꯤ ꯍꯧꯖꯤꯛꯁꯦ ꯑꯩꯈꯣꯏꯒꯤ ꯂꯥꯂꯛꯇ ꯃꯩꯔꯛꯇꯁꯨ ꯂꯩꯔꯤꯕꯅꯤꯅ, ꯑꯩꯈꯣꯏꯒꯤ 7, 10 ꯈꯔ ꯊꯣꯛꯅꯔꯒ ꯈꯤꯇꯪ ꯏꯐꯦꯛꯇꯤꯞ ꯑꯣꯏꯒꯗꯕ, ꯑꯗꯨꯒ ꯃꯌꯥꯝꯗꯁꯨ ꯄꯦꯟꯅꯤꯡꯉꯥꯏ ꯑꯣꯏꯒꯗꯕ ꯑꯗꯨꯒꯨꯝꯕ ꯁꯤꯒꯅꯤꯐꯤꯀꯦꯟ ꯌꯥꯎꯕ ꯁ꯭ꯇꯦꯠꯃꯦꯟ ꯊꯝꯍꯟꯅꯤꯡꯕꯒꯤ ꯋꯥꯐꯝꯗꯨꯁꯨ ꯐꯣꯡꯗꯣꯛꯄꯤꯔꯤ꯫ ꯃꯔꯝ ꯑꯗꯨꯅ ꯑꯩ ꯁ꯭ꯋꯥꯏ ꯃꯇꯥꯡꯒꯤꯗ ꯑꯩ ꯑꯣꯖꯥ ꯀꯩꯅꯣꯗ